ꯃꯣꯔꯦ ꯀꯔꯕꯥꯔ ꯇꯧꯖꯔꯝꯕ ꯏꯃꯥ ꯏꯕꯦꯟ ꯃꯌꯥꯝ ꯑꯃ ꯌꯥꯎꯔꯤꯅꯤ꯫ ꯑꯗꯒꯤ ꯆꯤꯡꯗ ꯆꯠꯂꯒ ꯀꯩꯅꯣ ꯍꯤꯟꯖꯥꯡ ꯅꯥꯄꯤ ꯇꯦꯛꯇꯅ ꯌꯣꯟꯖꯕ ꯃꯌꯥꯝ ꯑꯃ, ꯂꯣꯏꯅꯃꯛꯇ ꯏꯀꯅꯃꯤ ꯄꯨꯔꯥ ꯐꯦꯜ ꯑꯣꯏꯔꯦ꯫ ꯑꯗꯨꯕꯨ ꯃꯥꯒꯤ ꯍꯤꯡꯖꯅꯕ ꯍꯥꯏꯗꯅ ꯃꯌꯨꯝꯗꯒꯤ ꯍꯤꯟꯖꯥꯡ ꯌꯣꯜꯂꯒ ꯊꯣꯛꯂꯛꯑꯒ ꯃꯄꯥꯟꯗꯅ ꯅꯨꯡꯗꯥꯡ ꯋꯥꯏꯔꯝ ꯉꯥꯏꯍꯥꯛ ꯐꯝꯕ ꯄꯣꯠꯇꯣ ꯉꯁꯤꯗꯤ ꯂꯧꯊꯣꯛꯑꯣꯅ ꯑꯩꯈꯣꯏꯗ ꯂꯥꯎꯊꯍꯧꯔꯦꯕ꯫ ꯀꯃꯥꯏꯅ ꯍꯤꯡꯉꯣ ꯍꯥꯏꯕꯅꯣꯕ ꯄ꯭ꯔꯖꯥꯁꯦ? ꯃꯣꯏꯅ ꯁꯦꯝꯕꯤꯕ꯭ꯔꯥ ꯍꯥꯏꯔ ꯁꯦꯝꯕꯤꯗ꯭ꯔꯦ, ꯃꯣꯏꯅ ꯀꯩꯅꯣ ꯇꯧꯕꯤꯕ꯭ꯔꯥ ꯍꯥꯏꯔ ꯃꯁꯥ ꯃꯁꯥꯅ ꯍꯤꯡꯒꯦ ꯍꯣꯠꯅꯕꯗꯨꯕꯨ ꯍꯥꯠꯀꯦ ꯈꯜꯂꯤꯑꯕ ꯃꯣꯏꯒꯤ ꯃꯌꯥꯝꯁꯤꯅ꯫ ꯂꯣꯁꯦ ꯀꯃꯥꯏꯅ ꯁꯤꯖꯤꯟꯅꯩꯅꯣꯕ? ꯏꯀꯅꯃꯤꯁꯦ ꯀꯅꯥꯅ ꯉꯁꯤ ꯑꯣꯏꯍꯜꯂꯤꯅꯣꯕ? ꯅꯦꯁꯅꯦꯜ ꯍꯥꯏꯋꯦꯁꯦ ꯑꯩꯈꯣꯏꯗꯤ ꯆꯠꯆꯒꯦ, ꯌꯦꯡꯉꯨ, ꯀꯣꯔꯠꯇ ꯊꯥꯔꯦ, ꯑꯗꯨꯁꯨ ꯀꯩꯝꯇ ꯅꯣ ꯔꯦꯁꯄꯣꯟ꯫ ꯃꯦ ꯇꯥꯔꯤꯛꯁꯦ ꯇꯥꯔꯤꯛ ꯑꯅ ꯃꯦ ꯂꯥꯁ ꯋꯤꯛ ꯇꯥꯕꯤ ꯂꯩꯔꯦ꯫ ꯍꯥꯏ ꯀꯣꯔꯠꯇ ꯊꯥꯗꯕ ꯅꯠꯇꯦ, ꯑꯩꯈꯣꯏ ꯊꯥꯔꯤꯅꯦꯕ꯫ ꯏꯁꯥꯒꯤ ꯐꯟꯗꯥꯃꯦꯟꯇꯦꯜ ꯍꯛ ꯔꯥꯏꯠꯁꯤꯐꯥꯎꯗ ꯀꯩꯅꯣꯅ ꯄꯤꯕ ꯉꯝꯃꯛꯇ꯭ꯔꯕꯅꯦꯕ꯫ ꯇꯧꯔꯛꯏꯕ ꯄꯣꯠ ꯀꯟꯗꯤꯁꯟꯁꯦ ꯂꯨꯔꯛꯏꯁꯦ ꯌꯦꯡꯉꯣꯕ ꯑꯩꯈꯣꯏꯁꯦ꯫ ꯑꯩꯈꯣꯏꯁꯦ ꯀꯔꯝꯕ ꯒ꯭ꯔꯥꯎꯟꯗ ꯍꯤꯡꯗꯣꯏꯅꯣ? ꯑꯗꯨ ꯑꯣꯏꯇꯥꯔꯗꯤ ꯃꯁꯤꯒꯤ ꯇꯧꯖꯒꯗꯕ ꯄꯣꯠ ꯈꯨꯗꯤꯡꯃꯛꯁꯦ ꯑꯩꯒꯤꯗꯤ ꯐ꯭ꯔꯦꯁ ꯍꯥꯏꯕꯗꯤ ꯃꯤꯁꯨ ꯑꯗꯨꯗꯒꯤ ꯀꯩꯅꯣꯁꯨ ꯐ꯭ꯔꯦꯁ ꯄꯥꯝꯕꯩ ꯋꯥꯅꯦꯕ꯫ ꯅꯠꯇꯗꯅ ꯁꯤꯒꯤ ꯃꯌꯥꯝꯁꯦ ꯂꯩꯔꯕ, ꯑꯩ ꯃꯤꯡ ꯄꯜꯂꯒꯗꯤ ꯃꯣꯏ ꯄꯜꯂꯦꯅ ꯌꯥꯝ ꯁꯥꯎꯒꯠꯂꯤ, ꯃꯤꯡꯗꯤ ꯄꯜꯂꯔꯣꯏ꯫ ꯆꯣꯡꯊꯣꯛ ꯆꯣꯡꯁꯤꯟ ꯍꯥꯏꯕꯁꯤꯗ ꯂꯣꯏ ꯈꯪꯅꯔꯝꯃꯅꯤ꯫ ꯁꯣꯝꯗ ꯑꯃꯨꯛ ꯌꯥꯗ꯭ꯔꯦ, ꯁꯣꯝꯗ ꯆꯣꯡꯁꯤꯟꯅꯤ, ꯁꯣꯝꯗ ꯌꯥꯗ꯭ꯔꯦ, ꯁꯣꯝꯗ ꯆꯣꯡꯊꯣꯛꯅꯤ꯫ ꯁꯤꯒꯨꯝꯕꯁꯤꯅ ꯑꯗꯨꯝ ꯉꯁꯤ ꯀꯟꯇꯤꯅ꯭ꯌꯨ ꯆꯠꯊ ꯂꯩꯔꯦꯕ꯫ ꯁꯦꯡꯅ ꯍꯥꯏꯕꯗ ꯍꯥꯏꯕꯩ ꯋꯥꯅꯤ, ꯑꯗꯨꯅꯤ ꯑꯩꯈꯣꯏꯅꯁꯨ ꯍꯥꯏꯅꯩꯗꯣ꯫ ꯑꯩꯈꯣꯏꯗꯤ ꯁꯦꯡꯅ ꯃꯇꯝꯗꯨꯗ MP ꯕꯤꯃꯣꯜꯁꯦ ꯕꯤꯃꯣꯜ ꯑꯣꯏꯅ ꯊꯥꯒꯠꯆꯕꯅꯦꯕ, ꯃꯤꯗꯨꯒꯤ ꯀ꯭ꯋꯥꯂꯤꯐꯤꯀꯦꯁꯟ, ꯃꯤꯗꯨꯒꯤ ꯀꯩꯅꯣꯗꯨ ꯌꯦꯡꯉ ꯊꯥꯒꯠꯄꯅꯤ, ꯄꯥꯔꯇꯤ ꯌꯦꯡꯉ ꯅꯠꯇꯦ ꯍꯥꯏꯗꯤ꯫ ꯑꯗꯨꯕꯨ ꯃꯥꯒꯤ ꯑꯇꯩ ꯑꯇꯩꯃꯛ ꯇꯧꯕ ꯉꯝꯗ꯭ꯔꯒꯁꯨ ꯃꯥꯒꯤ ꯃꯊꯧꯅꯥ ꯈꯔ ꯑꯦꯁꯦꯝꯕ꯭ꯂꯤꯗ, ꯃꯥꯒꯤ ꯄꯥꯔꯂꯥꯃꯦꯟꯇ ꯀꯩꯅꯣ ꯚꯣꯏꯁ ꯈꯔ ꯊꯝꯃꯨꯕꯗꯨꯅ ꯅꯠꯇ꯭ꯔꯣ ꯉꯁꯤ ꯐꯦꯔꯦ ꯐꯦꯔꯦ ꯍꯥꯏꯗꯅ ꯃꯣꯏ ꯃꯁꯦꯟ ꯁꯤꯟꯗꯣꯛ ꯁꯤꯟꯖꯤꯟ, ꯁꯤꯟꯗꯣꯛ ꯁꯤꯟꯖꯤꯟ ꯇꯧꯗꯅ ꯉꯥꯎꯅꯔꯤꯁꯤꯅꯦꯕ꯫ ꯑꯗꯨꯒꯨꯝꯕ ꯃꯤꯗꯣ, ꯃꯇꯤꯛ ꯆꯥꯕ ꯃꯤꯗꯣ ꯗꯔꯀꯥꯔ ꯑꯣꯏ ꯍꯥꯏꯕꯩ ꯋꯥꯅꯦꯕ꯫ ꯈꯪꯕ꯭ꯔꯥ? ꯑꯗꯨ ꯃꯥꯒꯤꯁꯨ ꯍꯌꯦꯡ ꯁꯣꯏꯔꯛꯄ ꯃꯇꯝꯗ ꯑꯩꯈꯣꯏ ꯑꯗꯨꯝ ꯉꯥꯡꯗꯣꯏ ꯉꯥꯏ ꯂꯩꯔꯤꯕꯅꯦꯕ꯫ ꯃꯥꯏꯁꯨ ꯁꯣꯏꯔꯛꯄ ꯃꯇꯝꯗ ꯑꯗꯨꯗꯤ ꯑꯩꯈꯣꯏ ꯉꯥꯡꯅꯦꯕ, ꯉꯥꯡꯗꯕꯗꯤ ꯇꯧꯔꯣꯏꯕ꯫ ꯍꯧꯖꯤꯛꯐꯥꯎꯒꯤꯗꯤ ꯃꯥꯒꯤ ꯑꯣꯏꯖꯕ ꯄꯣꯠꯇꯗꯤ ꯑꯗꯨꯝ ꯈꯔ ꯆꯠꯊꯔꯤ ꯍꯥꯏꯕꯒꯤꯗꯃꯛꯇ ꯑꯩꯈꯣꯏꯅ ꯌꯥꯕꯩ ꯋꯥꯅꯦꯕ꯫ ꯑꯗꯨꯃꯥꯏꯅ ꯇꯧꯗꯅ ꯑꯩꯈꯣꯏꯅ MPꯗ ꯁꯤꯟꯗꯣꯛ ꯉꯝꯈꯤꯕꯗꯣ, ꯑꯗꯨꯃꯥꯏꯅ ꯇꯧꯗꯅ ꯑꯩꯈꯣꯏꯒꯤ MLAꯁꯤꯗꯁꯨ ꯁꯤꯟꯗꯣꯛꯀꯗꯕꯅꯦꯕ, ꯑꯩꯈꯣꯏꯒꯤ ꯁ꯭ꯇꯦꯠ ꯏꯂꯦꯛꯁꯟꯁꯤꯗꯁꯨ꯫ ꯑꯗꯨ ꯅꯠꯇ꯭ꯔꯒꯗꯤ ꯅꯣ ꯑꯣꯞꯁꯟ, ꯑꯩꯈꯣꯏ ꯑꯣꯞꯁꯟ ꯂꯩꯇꯦ꯫ ꯑꯩꯅ ꯍꯥꯏꯁꯤꯅꯤ, ꯉꯁꯤ ꯌꯨꯝꯗꯒꯤ ꯍꯤꯟꯖꯥꯡ ꯄꯨꯊꯣꯛꯑꯒ ꯌꯣꯟꯕꯗ ꯌꯥꯔꯛꯇ꯭ꯔꯕ, ꯑꯗꯨ ꯇꯥꯟꯁꯤꯜꯂꯛꯍꯧꯔꯕꯅꯤ ꯍꯧꯖꯤꯛ ꯌꯦꯡꯉꯣ꯫ ꯀꯣ, ꯁꯣꯔꯣꯛ ꯀꯦꯟꯗꯜ ꯌꯣꯟꯕ ꯂꯩꯈꯠꯂꯛꯑꯕꯅꯤ꯫ ꯑꯗꯨꯅꯦ, ꯌꯨꯝꯗꯨꯕꯨ ꯀꯗꯥꯏ ꯁꯥꯔꯨꯗꯣꯔꯤꯒꯦꯕ? ꯃꯥꯒꯤ ꯖꯒꯥ ꯆꯪꯕꯁꯨ ꯌꯥꯗꯦ, ꯁꯣꯝꯗ ꯂꯥꯛꯄꯁꯨ ꯌꯥꯗꯦ꯫ ꯇꯥꯃꯣ ꯅꯠꯇ꯭ꯔꯣ? ꯕꯖꯦꯠꯇꯤ ꯀꯌꯥꯝ ꯂꯧꯊꯔꯒꯦ? ꯃꯊꯪꯗꯨꯗꯁꯨ ꯅꯠꯇ꯭ꯔꯣ? ꯃꯩ ꯍꯦꯛ ꯆꯥꯛꯂꯛꯄꯗꯒꯤ relief camp, relief camp, relief camp, relief camp ꯐꯟ ꯀꯌꯥꯝ ꯂꯧꯊꯈꯤꯒꯦ? ꯑꯗꯨꯕꯨ IDPꯗ ꯀꯌꯥꯝ ꯌꯧꯈꯤꯒꯦ? ꯄꯨꯊꯣꯛꯅꯔꯛꯈꯤ ꯃꯌꯥꯝꯗꯨꯅ ꯊꯨꯝꯗ ꯑꯗꯨ ꯑꯗꯥ ꯑꯗꯨ ꯑꯗꯨꯅ ꯄꯨꯊꯣꯛ ꯇꯧꯈꯤ ꯃꯌꯥꯝꯗꯨꯅꯦꯕ꯫ ꯑꯗꯒꯤ ꯃꯣꯏꯒꯤ ꯀꯩꯅꯣꯒꯤ, ꯃꯣꯏꯒꯤ ꯃꯌꯨꯝ ꯁꯥꯔꯤꯅꯦ ꯇꯧꯔꯤꯗꯣ ꯐꯖꯅ ꯂꯣꯏ ꯁꯨꯅꯕ ꯂꯩꯍꯟꯕ ꯉꯝꯈ꯭ꯔꯕꯣ? ꯇꯤꯚꯤꯗ ꯀꯔꯣꯔ ꯀꯌꯥꯅꯣ ꯇꯧꯔꯦ ꯀꯥꯏ ꯇꯧꯈꯤꯗꯨꯅꯦꯕ꯫ ꯑꯗꯨꯅ ꯌꯥꯝ ꯀꯥꯟꯅꯗꯦ, ꯑꯩꯅ ꯍꯥꯏꯁꯤꯅꯤ꯫ ꯏꯔꯥꯡ ꯅꯦꯝꯊꯍꯟꯕ ꯄꯨꯔꯛꯀꯅꯤ ꯍꯥꯏꯕꯒꯤ ꯄꯣꯠꯁꯤ ꯋꯥꯍꯩꯗ ꯄꯨꯡꯍꯥꯏꯗ ꯍꯥꯏꯕ, ꯏꯂꯦꯛꯁꯟ ꯅꯛꯁꯤꯜꯂꯛꯄꯒꯤ ꯈꯨꯠꯂꯥꯏ ꯑꯣꯏꯅ ꯁꯤꯖꯤꯟꯅꯕꯒꯤ ꯄꯣꯠꯇꯨꯃꯗꯤ ꯌꯥꯝ ꯂꯥꯏꯕꯛ ꯊꯤꯅꯤꯡꯉꯥꯏ ꯑꯣꯏꯗꯣꯔꯤꯕꯅꯤ꯫ ꯑꯩ ꯏꯃꯥꯗ ꯑꯃꯨꯛ ꯂꯥꯛꯆꯒꯦ꯫ ꯏꯃꯥꯒꯤ ꯑꯣꯏꯅꯗꯤ ꯀꯔꯝꯍꯥꯏꯅ ꯊꯝꯕꯤꯅꯤꯡꯉꯤ? ꯏꯃꯥ, ꯀꯣꯡꯒ꯭ꯔꯦꯁꯀꯤ 15 ꯌꯔꯁ ꯂꯣꯡ, 15 ꯌꯔꯁ ꯃꯃꯥꯡꯗꯁꯨ ꯂꯩꯈ꯭ꯔꯦ, ꯍꯧꯖꯤꯛ BJP government exist ꯇꯧꯔꯤ, ꯑꯗꯨꯅ ꯏꯂꯦꯛꯁꯟꯁꯨ 2027ꯗꯅꯤ ꯂꯩꯔꯤꯁꯦ꯫ ꯑꯩꯈꯣꯏꯒꯤ CLPꯒꯤ ꯂꯤꯗꯔ ꯃꯁꯥꯃꯛꯁꯨ ꯄꯟꯕꯗ, ꯑꯗꯨꯅ ꯍꯟꯗꯛꯀꯤ ꯏꯂꯦꯛꯁꯟꯁꯤꯗꯗꯤ ꯀꯣꯡꯒ꯭ꯔꯦꯁꯀꯤ ꯂꯩꯉꯥꯛꯁꯦ ꯂꯥꯛꯇꯕ ꯌꯥꯗꯦ ꯍꯥꯏꯕꯒꯤ ꯑꯥꯗꯒꯤ ꯂꯤꯗꯔꯁꯤꯡ ꯂꯥꯛꯇꯅ ꯆꯠꯇꯅ ꯕ꯭ꯂꯣꯛ ꯂꯦꯚꯦꯜꯗꯒꯤ ꯃꯄꯥꯡꯒꯜ ꯀꯟꯈꯠꯅꯕ ꯍꯣꯠꯅꯕꯅꯦ ꯋꯥꯐꯝꯁꯨ ꯌꯥꯝ ꯃꯌꯦꯛ ꯁꯦꯡꯅ ꯊꯝꯃꯤ꯫ ꯑꯗꯣ ꯀꯣꯡꯒ꯭ꯔꯦꯁ ꯂꯥꯛꯑꯒꯗꯤ ꯀꯣꯡꯒ꯭ꯔꯦꯁꯅ ꯑꯩꯈꯣꯏꯒꯤ ꯖꯁ ꯃꯅꯤꯄꯨꯔ ꯀꯟꯕ ꯉꯝꯒꯅꯤ, ꯁꯥꯟꯇꯤ ꯄꯨꯔꯛꯄ ꯉꯝꯒꯅꯤ ꯍꯥꯏꯕꯁꯤꯗ ꯏꯃꯥꯒꯤ ꯀꯔꯤ ꯋꯥꯈꯜꯂꯣꯟ ꯊꯝꯕꯤꯅꯤꯡꯉꯤ? ꯑꯍꯥꯟꯕꯃꯛꯇꯗ ꯑꯩꯈꯣꯏꯒꯤ ꯋꯤꯟꯗꯣ ꯇꯤꯚꯤꯕꯨ ꯌꯦꯡꯕꯤꯔꯤꯕ ꯄ꯭ꯔꯖꯥ ꯃꯤꯌꯥꯝꯗ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯇꯥꯃꯣ ꯑꯃꯁꯨꯡ ꯏꯆꯥꯅꯨꯄꯥꯒꯤ ꯃꯐꯝꯗ꯫ ꯁꯨꯕꯂꯥ, ꯇꯁꯦꯡꯅ ꯃꯤꯌꯥꯝꯅ ꯍꯧꯖꯤꯛ ꯑꯣꯏꯒꯗꯕ ꯄꯣꯠꯇꯤ ꯄꯥꯔꯇꯤ ꯑꯗꯨ ꯑꯗꯥ ꯍꯥꯏꯕ ꯂꯩꯔꯔꯣꯏ꯫ ꯑꯗꯣ ꯃꯤꯌꯥꯝꯅ ꯍꯧꯖꯤꯛ ꯄꯥꯝꯃꯤꯗꯤ ꯇꯁꯦꯡꯅ ꯂꯩꯔꯤꯕ ꯍꯧꯖꯤꯛ ꯄꯥꯏꯔꯤꯕ ꯃꯈꯣꯏꯁꯦ, 59ꯁꯦ, ꯂꯩꯔꯤꯕ ꯑꯩꯈꯣꯏꯒꯤ, ꯍꯣꯏ, 59ꯗꯨꯗ ꯀꯩꯅꯣꯒꯤ, ꯑꯇꯩ ꯇꯣꯛꯈ꯭ꯔꯒꯁꯨ ꯑꯩꯈꯣꯏꯒꯤ ꯃꯩꯇꯩꯒꯤ ꯑꯣꯏꯅ ꯂꯩꯕ ꯍꯥꯏꯇꯥꯔꯦꯀꯣ, ꯑꯩꯈꯣꯏ ꯁꯤꯒꯤ ꯇꯝꯄꯥꯛꯀꯤ ꯑꯣꯏꯅ ꯂꯩꯔꯤꯕ ꯃꯣꯏꯒꯤ ꯀꯩꯅꯣꯁꯦ 40, ꯀꯩꯅꯣ ꯇꯥꯔꯦ, 45 ꯑꯣꯏꯔꯝꯒꯅꯤ, 59꯫ ꯑꯗꯨꯃꯥꯏꯅ 35ꯂꯥ? 35, 40, 50, 60, 35ꯁꯦ, ꯍꯥꯏꯕꯗꯤ ꯃꯩꯇꯩ ꯄꯥꯉꯜꯁꯨ ꯌꯥꯎꯔꯦꯀꯣ꯫ ꯃꯁꯤ ꯑꯗꯨꯒꯤꯁꯨ ꯌꯥꯎꯅ ꯄꯨꯂꯞꯁꯦ ꯁꯤꯟꯗꯣꯛꯄ ꯑꯃ ꯃꯊꯧ ꯇꯥꯏꯌꯦꯕ꯫ ꯑꯗꯨꯅꯦꯕ ꯃꯌꯥꯝꯅ ꯄꯥꯝꯃꯤꯁꯤꯅ꯫ ꯃꯔꯝꯗꯤ ꯁꯤꯗ ꯀꯣꯡꯒ꯭ꯔꯦꯁ, BJP ꯍꯥꯏꯕꯒꯤ ꯋꯥ ꯅꯠꯇꯦꯕ꯫ ꯑꯩꯒꯤ ꯂꯩꯉꯥꯛ, ꯑꯩꯒꯤ ꯁꯥꯁꯟ ꯆꯂꯥꯏꯕ ꯍꯩꯇꯕ ꯃꯌꯥꯝꯁꯤꯅ ꯉꯁꯤ ꯐꯝꯃꯨꯕꯗꯒꯤ ꯏꯔꯥꯡꯁꯦ ꯑꯗꯨꯝ ꯍꯥꯟꯅꯁꯨ ꯉꯥꯏꯔꯦ, 15 ꯌꯔꯁ ꯀꯣꯡꯒ꯭ꯔꯦꯁꯅ ꯄꯥꯜꯂꯝꯕꯁꯨ ꯉꯥꯏꯔꯦ, ꯁꯨ ꯀꯩꯁꯨ ꯅꯠꯇꯕ ꯊꯝꯖꯤꯜꯂꯦꯅ ꯇꯧꯅꯗꯅ ꯇꯧꯈꯤ꯫ ꯑꯗꯨꯁꯨ ꯃꯣꯏꯅ ꯃꯇꯝꯗꯨꯗ ꯑꯣꯕꯖꯦꯛꯁꯟ ꯇꯧꯕ ꯉꯝꯈꯤꯗꯕ, ꯍꯥꯏꯕꯗꯤ ꯁꯦꯟꯇꯔ ꯑꯃꯁꯨꯡ ꯂꯩꯔꯤꯕ ꯀꯩꯅꯣ ꯃꯌꯥꯝꯗꯨꯒ ꯑꯁꯥꯝ ꯔꯥꯏꯐꯜ ꯃꯣꯏ ꯌꯥꯅꯔꯒꯁꯨ ꯑꯩꯈꯣꯏꯅ ꯁ꯭ꯇꯦꯠꯇꯨꯒꯤ ꯀꯔꯝꯍꯥꯏꯅ ꯌꯥꯎꯔꯤꯅꯣ ꯍꯥꯏꯕꯒꯤ ꯁꯥꯎꯅꯔ ꯂꯩꯔꯤꯅꯤꯗꯅꯀꯣ꯫ ꯃꯇꯝꯗꯨꯗ ꯑꯩꯈꯣꯏꯗꯤ ꯏꯔꯥꯡ ꯊꯣꯛꯈꯤꯕꯁꯨ ꯂꯩꯇꯦ, ꯑꯃꯁꯨ ꯂꯩꯇꯦ, ꯀꯔꯝꯕ ꯒ꯭ꯔꯥꯎꯟꯗ ꯀꯩꯗꯧꯕ ꯍꯥꯏꯕ ꯑꯗꯨꯒꯤ ꯑꯥꯔꯒꯨꯃꯦꯟꯗꯤ ꯇꯧꯗꯕꯤꯗ ꯌꯥꯁꯜꯂꯒ ꯂꯥꯛꯄꯗꯒꯤꯅꯦꯕ ꯃꯌꯥꯝꯅ ꯁꯨ ꯁꯨꯅ ꯀꯣꯡꯒ꯭ꯔꯦꯁꯅ ꯄꯨꯁꯜꯂꯛꯄ ꯁꯨꯅꯦꯅ ꯇꯧꯗꯅ ꯑꯗꯨꯝ ꯄ꯭ꯔꯖꯥ ꯃꯤꯌꯥꯝꯅ ꯁꯥꯎꯔ ꯂꯩꯁꯦ ꯅꯠꯇ꯭ꯔꯥ? ꯑꯗꯨꯅ ꯁꯤꯒꯨꯝꯕ ꯃꯌꯥꯝ ꯑꯃ ꯂꯩꯔꯕꯅꯤꯅ ꯄꯥꯏꯔꯤꯕ ꯃꯤꯁꯤꯡꯁꯤꯗꯤ ꯍꯥꯏꯖꯕꯩ ꯋꯥꯅꯤ, ꯑꯩ ꯉꯁꯤꯁꯨ ꯑꯗꯨꯝ ꯍꯥꯏꯔꯤꯁꯤꯅꯦꯕ, ꯍꯣꯡꯗꯣꯛ ꯍꯣꯡꯖꯤꯟ ꯉꯥꯛꯇꯅꯦꯕ꯫ ꯃꯤꯁꯦ ꯁꯦꯡꯅ ꯍꯥꯏꯔꯕꯗ BJPꯗ ꯌꯥꯎꯔꯝꯕꯅ ꯀꯣꯡꯒ꯭ꯔꯦꯁꯇ ꯆꯪꯈꯤꯕ, ꯀꯣꯡꯒ꯭ꯔꯦꯁꯇ ꯌꯥꯎꯔꯝꯕꯅ BJP ꯆꯪꯕꯅꯦꯕ꯫ ꯑꯗꯨꯗꯨꯅ ꯍꯥꯏꯔꯤꯕ ꯃꯤꯑꯣꯏꯁꯤꯡꯁꯦ, ꯃꯤꯑꯣꯏꯅꯦꯕ ꯍꯧꯖꯤꯛ ꯗꯔꯀꯥꯔ꯫ ꯍꯧꯖꯤꯛ ꯑꯩꯈꯣꯏꯅ ꯐ꯭ꯔꯦꯁ ꯏꯂꯦꯛꯁꯟ ꯍꯥꯏꯔꯒꯁꯨ ꯁꯤꯒꯤ ꯃꯤꯁꯤꯅ ꯑꯗꯨꯝ ꯂꯥꯛꯑꯒꯗꯤ, ꯂꯩꯔꯤꯕ ꯍꯧꯖꯤꯛ ꯍꯧꯖꯤꯛ MLAꯅꯦꯅ ꯂꯩꯖꯔꯤꯕ ꯃꯌꯥꯝꯁꯤꯅ ꯁꯨꯝ ꯂꯥꯛꯑꯒꯗꯤ ꯑꯗꯨꯝ ꯀꯟꯇꯤꯅ꯭ꯌꯨ ꯆꯠꯊꯈꯤꯅꯦꯕ꯫ ꯃꯔꯝꯗꯤ ꯃꯣꯏꯗꯤ ꯃꯁꯥ ꯃꯁꯥꯒꯤ ꯁꯨꯕꯤꯙꯥ ꯌꯦꯡꯉꯒ ꯀꯥꯟꯅꯅꯕ ꯑꯣꯏꯅ ꯑꯗꯣꯂꯣꯝꯗ ꯆꯠꯂꯦꯕ꯫ ꯑꯗꯣ ꯄ꯭ꯔꯖꯥꯗꯤ ꯍꯟꯗꯛꯇꯤ ꯇꯥꯃꯣ ꯇꯣꯝꯆꯥꯅꯁꯨ ꯍꯥꯏꯕꯗꯣ, ꯑꯗꯨ ꯄꯥꯝꯃꯛꯑꯔꯣꯏꯕꯀꯣ꯫ ꯑꯗꯨꯅ ꯑꯩꯅ ꯍꯥꯏꯖꯅꯤꯡꯒꯗꯕꯗꯤ, ꯇꯁꯦꯡꯅ ꯃꯁꯤꯒꯤ ꯄꯣꯠꯁꯤ ꯄꯨꯂꯞ ꯑꯃ ꯂꯣꯏꯁꯤꯟꯕ ꯑꯃ ꯃꯊꯧ ꯇꯥꯏꯌꯦꯕ꯫ ꯀꯣꯡꯒ꯭ꯔꯦꯁ BJP ꯂꯩꯖꯍꯧꯁꯅꯣꯕꯀꯣ, ꯃꯣꯏꯗꯤ ꯄꯥꯔꯇꯤ ꯂꯩꯖꯍꯧꯁꯅꯣꯕ꯫ ꯇꯧꯕꯇꯕꯨ ꯑꯩꯒꯤ ꯃꯥꯒꯤ ꯃꯁꯥꯒꯤ BJPꯒꯤ ꯅꯦꯁꯟ ꯐꯥꯔꯁ ꯍꯥꯏꯕꯗꯨꯗ ꯅꯦꯁꯟ ꯐꯥꯔꯁꯇꯨꯒꯤ ꯌꯨꯁ ꯇꯧꯕ ꯉꯝꯗ꯭ꯔꯕ MLAꯁꯤꯡꯒꯤ ꯑꯗꯨꯒꯤ ꯃꯊꯛꯇ ꯋꯥ ꯉꯥꯡ ꯉꯝꯗ꯭ꯔꯕ ꯃꯌꯥꯝꯁꯤꯗꯤ ꯃꯣꯏ ꯀꯩꯗꯧꯔꯨꯗꯣꯏꯅꯣ? ꯅꯠꯇ꯭ꯔꯣ ꯑꯩꯅ ꯍꯥꯏꯁꯦ? ꯑꯗꯨꯃꯥꯏꯅ ꯇꯧꯗꯅ ꯀꯣꯡꯒ꯭ꯔꯦꯁꯀꯤꯁꯨ ꯉꯥꯏꯔꯦ, ꯆꯞ ꯃꯥꯟꯅꯩ꯫ ꯃꯤꯑꯣꯏꯕꯅꯦꯕ ꯗꯔꯀꯥꯔ ꯑꯣꯏ, ꯁꯪꯕꯤꯙꯥꯟ ꯃꯁꯛ ꯈꯪꯕ, ꯆꯠꯅ ꯀꯥꯡꯂꯣꯟ ꯃꯁꯛ ꯈꯪꯕ, ꯂꯣ ꯀꯃꯥꯏꯅ ꯀꯩꯅꯣ ꯇꯧꯍꯟꯅꯤ, ꯄꯋꯥꯔ ꯀꯃꯥꯏꯅ ꯁꯤꯖꯤꯟꯅꯍꯟꯅꯤ ꯈꯟꯕ, ꯑꯗꯨꯒꯨꯝꯕ ꯃꯤꯑꯣꯏ ꯗꯔꯀꯥꯔ ꯑꯣꯏꯕ꯫ ꯉꯁꯤ ꯑꯦꯁꯦꯝꯕ꯭ꯂꯤ ꯇꯨꯝꯗꯅ ꯂꯩꯁꯤ ꯀꯩ ꯃꯔꯝꯒꯤꯅꯣ? ꯀꯩꯒꯤꯅꯣꯗꯤ ꯑꯁꯤꯗ ꯆꯪꯉꯒ ꯊꯕꯛ ꯄꯥꯡꯊꯣꯛꯄꯗꯤ, ꯉꯁꯤ ꯑꯣꯄꯣꯖꯤꯁꯟꯅ ꯇꯥꯃꯣ ꯇꯣꯝꯆꯥꯅ ꯍꯥꯏꯈꯤꯕ ꯈꯨꯗꯤꯡꯃꯛꯇꯣ, ꯑꯣꯄꯣꯖꯤꯁꯟꯒꯤ ꯂꯩꯔꯤꯕ ꯃꯈꯣꯏꯅꯁꯨ ꯃꯣꯏꯒꯤ ꯀꯩꯅꯣ, ꯃꯣꯏꯗꯤ ꯈꯥꯂꯤ ꯁꯔꯀꯥꯔ ꯄꯥꯏꯕꯒꯤ ꯃꯤ ꯁꯨꯖꯗꯔꯦꯅ ꯑꯗꯨꯗ ꯑꯗꯨꯝ ꯂꯩꯈ꯭ꯔꯦꯕ꯫ ꯑꯗꯨꯒꯨꯝꯕ ꯃꯌꯥꯝꯁꯤ ꯃꯣꯏꯅꯁꯨ ꯇꯥꯃꯣ ꯇꯣꯝꯆꯥ ꯇꯧꯕ ꯌꯥꯕ ꯉꯥꯛꯇꯅꯦꯕ꯫ ꯄ꯭ꯔꯖꯥ ꯑꯩꯈꯣꯏꯗꯤ ꯊꯥꯔꯠ ꯄꯥꯔꯇꯤꯒꯨꯝꯕꯅꯦꯕ ꯑꯩꯈꯣꯏꯗꯤ꯫ ꯑꯩꯈꯣꯏꯒꯤ ꯑꯗꯨꯒꯨꯝꯕꯗꯗꯤ ꯇꯧꯅꯗꯗꯅ ꯍꯥꯏꯔꯨꯔꯒꯅ ꯍꯥꯟꯅ ꯑꯃꯨꯛ ꯑꯩꯈꯣꯏꯒꯤ ꯄꯥꯔꯇꯤ ꯄ꯭ꯔꯁꯤꯗꯦꯟ BJPꯅꯁꯨ ꯍꯥꯏꯗ꯭ꯔꯣ, BJP ꯈꯛꯇꯅꯅꯤ ꯃꯅꯤꯄꯨꯔ ꯀꯟꯒꯗꯕ ꯑꯃꯨꯛ ꯍꯥꯏꯔꯦ꯫ ꯃꯣꯏꯕꯥꯅꯤꯅ ꯀꯝꯃꯟꯗꯅ ꯑꯩꯈꯣꯏ ꯄ꯭ꯔꯖꯥ ꯑꯩꯈꯣꯏꯗꯤ ꯃꯥꯏꯀꯩ ꯃꯔꯤ ꯆꯠ ꯌꯥꯗ꯭ꯔꯦꯕ꯫ ꯃꯣꯏꯕꯥꯅꯤꯅ ꯍꯦꯛ ꯀꯜꯂꯛꯄꯗ ꯑꯩꯈꯣꯏꯗꯤ ꯉꯁꯤ ꯏꯆꯥ ꯃꯥꯡꯈ꯭ꯔꯦꯕ꯫ ꯃꯣꯏꯕꯥꯅꯤꯅ ꯍꯦꯛ ꯀꯜꯂꯛꯄꯗ ꯉꯁꯤ ꯑꯥꯔꯃꯤ ꯀꯦꯝꯇꯒꯤ ꯏꯆꯥ ꯃꯥꯡꯈꯤꯕ ꯉꯁꯤ ꯊꯤ ꯈꯪꯗ ꯂꯩꯔꯦꯕ꯫ ꯈꯨꯀꯟꯗꯣ ꯌꯦꯡꯉꯣꯗꯅ꯫ ꯑꯗꯨꯅ ꯁꯤꯒꯤ ꯃꯤꯅꯦꯕ ꯗꯔꯀꯥꯔ ꯑꯣꯏꯁꯦ꯫ ꯈꯪꯕ꯭ꯔꯥ? ꯃꯤꯁꯤꯗ ꯌꯥꯝꯅ ꯗꯤꯐꯦꯟꯁ ꯇꯧꯕ, ꯁꯦꯡꯅ ꯍꯥꯏꯔꯕꯗ ꯃꯃꯇꯥ ꯕꯦꯅꯔꯖꯤ ꯉꯁꯤ ꯀꯃꯥꯏꯅ ꯗꯤꯐꯦꯟꯁ ꯇꯧꯒꯦ? ꯑꯝꯇ ꯈꯜꯂꯣꯕ꯫ ꯃꯤꯗꯨꯒꯤ ꯃꯈꯥ ꯄꯣꯜꯂꯦꯕ, ꯄ꯭ꯔꯖꯥ ꯍꯤꯡꯍꯟꯒꯦ ꯅꯠꯇ꯭ꯔ ꯁꯤꯍꯟꯒꯦ ꯍꯥꯏꯕ ꯄꯣꯠꯁꯤ ꯂꯤꯗꯔ ꯑꯣꯏꯅ ꯑꯩꯈꯣꯏꯅ ꯈꯟꯒꯗꯕ ꯃꯤꯁꯦ, ꯁꯤꯒꯤ ꯃꯈꯥ ꯌꯥꯝ ꯄꯣꯜꯂꯦꯕ꯫ ꯃꯗꯨꯒꯤ ꯁꯪꯕꯤꯙꯥꯟ ꯆꯠꯅ ꯀꯥꯡꯂꯣꯟ ꯈꯪꯗ꯭ꯔꯒ ꯑꯩꯈꯣꯏꯒꯤ ꯁꯤꯗꯩꯁꯤꯗ ꯈꯔ ꯑꯃꯅ ꯂꯥꯏ ꯅꯤꯡ ꯂꯩꯔꯦ, ꯀꯩꯅꯣ, ꯑꯗꯨ ꯑꯣꯏꯗꯅ ꯂꯥꯏ ꯅꯤꯡꯕ ꯑꯗꯨꯝ ꯑꯣꯏ ꯂꯩꯔꯣꯕ꯫ ꯈꯔ ꯑꯃꯅ ꯑꯩꯈꯣꯏꯒꯤ ꯀꯣꯏꯂꯥꯁ ꯊꯥꯕꯒꯤ ꯀꯩꯅꯣ ꯏꯟꯁꯄꯦꯛꯁꯟ ꯆꯠ ꯂꯩꯔꯦ꯫ ꯈꯔ ꯑꯃꯅ ꯇ꯭ꯔꯦꯛꯇꯔ, ꯀꯩꯅꯣ, JCB ꯊꯧ ꯂꯩꯔꯦ꯫ ꯈꯔ ꯑꯃꯅ ꯃꯥꯏ ꯃꯥꯏꯒꯤ ꯃꯊꯧ ꯅꯠꯇꯗꯅ ꯃꯐꯝ ꯃꯐꯝ ꯆꯠꯂꯒ ꯀꯩꯅꯣ ꯑꯦꯋꯥꯔꯅꯦꯁ ꯄ꯭ꯔꯣꯒ꯭ꯔꯥꯝ ꯄꯤ ꯂꯩꯔꯦ꯫ ꯇꯧꯒꯗꯕ ꯁꯣꯝꯗ ꯆꯪꯁꯤꯟꯒꯗꯕ ꯄꯣꯠ, ꯁꯦꯡꯅ ꯍꯥꯏꯔꯕꯗ ꯉꯁꯤ ꯃꯈꯣꯏꯒꯤ ꯀꯩꯅꯣ ꯁꯦꯝꯗ꯭ꯔꯤꯕ, ꯄꯣꯄꯨꯂꯔꯒ ꯇꯧꯗ꯭ꯔꯤꯕ ꯈꯣꯠꯇ꯭ꯔꯤꯕꯒꯁꯦ ꯃꯣꯏ ꯀꯣꯡꯒ꯭ꯔꯦꯁꯁꯨ ꯍꯥꯏꯕ ꯌꯥꯏꯅ꯫ ꯍꯧꯖꯤꯛ ꯆꯨꯞꯅ ꯂꯩꯅꯩꯁꯦ ꯃꯥꯏ ꯃꯥꯏꯒꯤ ꯀꯦꯟꯗ꯭ꯔꯗ ꯀꯨꯝꯊꯈ꯭ꯔꯒꯀꯣ ꯃꯌꯥꯝꯁꯤꯗ ꯃꯤꯇ꯭ꯔꯪ ꯁꯥꯟꯅꯅꯕꯅ ꯑꯗꯣꯝꯂꯣꯝꯗ ꯂꯣꯏ ꯉꯥꯎꯅꯈ꯭ꯔꯦꯕ꯫ ꯁꯤꯒꯨꯝꯕ ꯂꯤꯗꯔꯁꯤꯅ ꯑꯃꯨꯛ ꯊꯥꯒꯠꯂꯒꯗꯤ ꯄ꯭ꯔꯖꯥ ꯑꯩꯈꯣꯏꯗꯤ ꯁꯤꯖꯈꯤꯕꯅ ꯐꯔꯅꯦꯕ꯫ ꯑꯗꯨꯗꯤ ꯃꯤꯑꯣꯏ ꯃꯣꯏꯗꯁꯨ ꯇꯥꯏꯅꯕ ꯌꯥꯔꯣꯏ꯫ ꯄ꯭ꯔꯖꯥ ꯑꯩꯈꯣꯏ ꯑꯣꯏꯅꯅꯦ ꯏꯁꯥꯅ ꯏꯁꯥꯕꯨ ꯈꯣꯡ ꯌꯥꯟꯁꯤꯟꯖꯕꯅꯦ ꯈꯜꯂꯒꯅꯦ ꯍꯤꯡ ꯇꯥꯕꯅꯦꯕ꯫ ꯑꯗꯨꯝ ꯈꯔ ꯂꯩꯔꯒ ꯁꯣꯔꯣꯛ ꯊꯣꯔꯒ ꯆꯥꯛꯅꯤ ꯐꯤꯅꯤꯕꯨ ꯑꯣꯏꯔꯁꯨ ꯑꯩꯅꯅꯤꯀꯣ ꯈꯜꯂ ꯍꯤꯡ ꯇꯥꯕꯅꯦꯕ꯫ ꯑꯁꯨꯛ ꯌꯧꯔꯕ ꯁꯤꯆꯨꯋꯦꯁꯟꯁꯤꯗ ꯀꯩꯒꯨꯝꯕ ꯑꯝꯇ ꯇꯧ ꯉꯝꯗꯈꯩ ꯉꯁꯤ ꯑꯅꯧꯕꯅꯦ ꯍꯥꯏꯔꯤꯕ ꯄꯣꯠꯇꯣ ꯑꯅꯧꯕ ꯑꯅꯧꯕ ꯃꯌꯥꯝꯅ ꯍꯥꯏꯕꯩ ꯑꯩꯁꯨ ꯑꯅꯧꯕ ꯍꯥꯏꯕ ꯋꯥꯅꯤꯀꯣ꯫ ꯇꯧꯕꯇꯕꯨ ꯇꯧꯔꯛꯏꯗꯤ ꯑꯩꯅ ꯑꯗꯨꯝ ꯍꯥꯏꯗꯨꯅꯦꯕ, ꯍꯥꯟꯅ ꯃꯤꯅꯤꯁꯇꯔ ꯑꯣꯏꯅ ꯐꯝꯃꯝꯃꯕ ꯉꯥꯛꯇꯅꯤ, ꯏꯔꯥꯡ ꯀꯔꯤꯅꯣ ꯈꯪꯉꯕ ꯉꯥꯛꯇꯅꯤ꯫ ꯑꯗꯨꯒꯨꯝꯕ ꯆꯪꯁꯤꯟꯒꯗꯕ ꯄꯣꯠ ꯍꯧꯖꯤꯛ ꯇꯥꯃꯣ ꯇꯣꯝꯆꯥ ꯍꯥꯏꯅꯤ, ꯇꯥꯃꯣꯅ 500 ꯍꯥꯏꯕ 5000ꯅꯤ, 5000ꯗꯣ ꯀꯗꯥꯏꯗ ꯁꯥꯎꯗꯣꯏꯅꯣ? ꯕꯖꯦꯠ ꯂꯧꯊꯔ ꯂꯣꯏꯔꯦ ꯃꯣꯏꯗꯤ꯫ ꯑꯗꯨꯅꯕꯨ ꯅꯠꯇ꯭ꯔꯣ ꯅꯍꯥꯟ ꯃꯃꯥꯡ ꯃꯃꯥꯡꯗ ꯃꯌꯥꯡ ꯅꯨꯄꯥ ꯑꯃꯅ ꯍꯥꯏꯕꯤꯔꯤꯗꯨꯗꯤ, ꯃꯅꯤꯄꯨꯔꯒꯤ MLAꯁꯤꯡꯗꯨ ꯂꯥꯛꯑꯅꯤ, ꯃꯥꯏ ꯕꯖꯦꯠ ꯄꯤꯌꯨ, ꯄꯩꯁꯥ ꯗꯦ ꯗꯣ ꯍꯥꯏꯔꯒ ꯑꯗꯨꯝ ꯍꯟꯈꯤꯅꯤ ꯍꯥꯏꯗꯨꯅꯤ꯫ ꯁꯤꯆꯨꯋꯦꯁꯟꯒꯤ ꯃꯇꯥꯡ ꯀꯩꯝꯇ ꯋꯥꯔꯤ ꯁꯥꯗꯦ ꯍꯥꯏꯕꯤꯔꯛꯏꯗꯨꯅꯦꯕ꯫ ꯑꯗꯨ ꯀꯅꯥꯅꯅꯣ? ꯑꯩꯈꯣꯏ ꯑꯩꯈꯣꯏꯅ ꯅꯠꯇ꯭ꯔꯣ? ꯑꯩꯈꯣꯏ ꯑꯩꯈꯣꯏꯅ ꯉꯥꯛꯇꯅꯦꯕ ꯉꯁꯤ ꯇꯧꯔꯛꯏꯕ ꯃꯌꯥꯝꯁꯦ꯫ ꯑꯗꯨꯅ ꯃꯔꯝ ꯑꯣꯏꯔꯒ ꯑꯩꯒꯤꯗꯤ ꯀꯣꯡꯒ꯭ꯔꯦꯁꯁꯨ ꯍꯥꯏꯖꯔꯔꯣꯏ, BJPꯁꯨ ꯍꯥꯏꯖꯔꯔꯣꯏ, MLAꯗꯁꯨ ꯍꯥꯏꯖꯔꯔꯣꯏ, ꯈꯥꯂꯤ ꯄ꯭ꯔꯖꯥ ꯑꯩꯈꯣꯏ ꯀꯩꯗꯧꯁꯤꯒꯦ ꯍꯥꯏꯕꯁꯦ ꯃꯁꯤ ꯃꯨꯟꯅ ꯈꯪꯕꯤꯔꯣ꯫ ꯇꯨꯡꯒꯤ ꯐ꯭ꯌꯨꯆꯔ ꯁꯦꯝꯃꯝꯁꯦ ꯍꯥꯏꯇꯥꯔꯒꯗꯤ ꯃꯁꯤꯒꯨꯝꯕ ꯃꯌꯥꯝꯁꯦ ꯑꯃꯨꯛꯇꯪꯗꯤ ꯃꯌꯨꯝ ꯃꯌꯨꯝꯗ ꯂꯩꯍꯜꯂꯁꯦꯕ꯫ ꯑꯦꯁꯦꯝꯕ꯭ꯂꯤꯁꯦ ꯔꯟ ꯇꯧꯕ ꯉꯝꯗ꯭ꯔꯕꯅꯤꯅ ꯏꯕꯨꯡꯉꯣ, ꯁꯪꯕꯤꯙꯥꯟꯁꯦ ꯉꯥꯛ ꯉꯝꯗ꯭ꯔꯕꯅꯤꯅ ꯅꯣꯏ ꯑꯃꯨꯛ ꯄꯣꯊꯥꯔꯣ, ꯅꯣꯏ ꯀꯩꯅꯣ ꯊꯤꯀꯥꯗꯣ ꯑꯃꯨꯛ ꯑꯇꯣꯞꯄ ꯃꯤ ꯄꯥꯏꯔꯀꯥꯟꯗꯨꯗ ꯂꯧꯒꯦꯔꯥ ꯅꯠꯇ꯭ꯔꯒ ꯇꯥꯟꯅꯔ ꯇꯧꯒꯦꯔꯥꯅ ꯑꯗꯣꯝꯂꯣꯝꯗ ꯊꯥꯗꯣꯛꯑꯁꯦꯕ꯫ ꯍꯧꯖꯤꯛ ꯗꯔꯀꯥꯔ ꯑꯣꯏꯁꯦ ꯁꯪꯕꯤꯙꯥꯟꯁꯦ ꯆꯠꯅ ꯀꯥꯡꯂꯣꯟ ꯈꯪꯍꯟꯕ ꯃꯤꯁꯤꯅꯦ ꯃꯊꯧ ꯇꯥꯏꯁꯦ꯫ ꯉꯁꯤ ꯀꯩꯒꯤꯅꯣ ꯑꯦꯁꯦꯝꯕ꯭ꯂꯤ ꯗꯤꯐꯪ ꯑꯣꯏꯅ ꯂꯩꯔꯤꯁꯤꯕꯣ? ꯀꯩꯝ ꯄꯨꯊꯣꯛ ꯉꯝꯗꯦ ꯀꯩꯅꯣ ꯍꯧꯖꯤꯛ꯫ ꯕꯤꯜ ꯄꯥꯁ ꯇꯧ ꯇꯧꯗꯅ ꯉꯁꯤ ꯍꯥꯏꯔꯛꯏꯕ ꯄꯣꯠ ꯋꯥꯟ ꯁꯥꯏꯗꯦꯠ ꯃꯥꯜꯂꯦ ꯍꯥꯏꯕ ꯄꯣꯠꯀꯗꯣ ꯑꯁꯤꯗꯩ ꯂꯧꯊꯔꯛꯀꯗꯕ ꯅꯠꯇ꯭ꯔꯣ? ꯂꯣ ꯃꯣꯏꯅ ꯄꯥꯁ ꯇꯧꯖꯒꯗꯕ ꯅꯠꯇ꯭ꯔꯣ? ꯅꯠꯇꯗꯅ ꯑꯩꯈꯣꯏꯗꯤ ꯇꯨꯔ ꯆꯠ ꯂꯩꯔꯦ ꯂꯣꯏꯅꯃꯛ꯫ ꯃꯥꯏ ꯃꯥꯏꯒꯤ ꯀꯩꯅꯣꯔꯣꯝ ꯆꯠꯂ ꯆꯠꯂ ꯑꯩꯈꯣꯏꯅ ꯁꯣꯝꯗꯅ ꯃꯥꯏꯀꯩ ꯃꯔꯤ ꯆꯠꯍꯟ ꯌꯥꯗ꯭ꯔꯦ꯫ ꯉꯁꯤ ꯉꯁꯤꯃꯛꯇꯁꯨ ꯑꯁꯨꯛ ꯌꯥꯝꯅ ꯆꯠꯄ ꯌꯥꯗꯗꯅ ꯂꯩꯗꯅ ꯃꯣꯏꯒꯤ ꯏꯁꯇ꯭ꯔꯤꯠ ꯚꯦꯟꯗꯔꯒꯤ ꯇꯥꯏꯞꯇ ꯔꯣꯗꯇ ꯈꯔ ꯀꯩꯅꯣ ꯈꯜꯂꯒ ꯌꯣꯟꯕ ꯃꯤꯗꯨꯐꯥꯎꯗ, ꯃꯌꯨꯝꯗꯒꯤ ꯉꯥ ꯊꯣꯡꯖꯔ ꯌꯣꯟꯕꯗꯨꯐꯥꯎꯗ ꯑꯗꯨ ꯂꯧꯊꯣꯛꯑꯣꯅ ꯑꯣꯔꯗꯔꯅꯦꯅ ꯂꯥꯎ ꯂꯥꯎ ꯂꯩꯍꯧꯔꯤꯕ ꯄꯨꯂꯤꯁ ꯃꯌꯥꯝꯅ꯫ ꯃꯣꯔꯦ ꯀꯔꯕꯥꯔ ꯇꯧꯖꯔꯝꯕ ꯏꯃꯥ ꯏꯕꯦꯟ ꯃꯌꯥꯝ ꯑꯃ ꯌꯥꯎꯔꯤꯅꯤ꯫ ꯑꯗꯒꯤ ꯆꯤꯡꯗ ꯆꯠꯂꯒ ꯀꯩꯅꯣ ꯍꯤꯟꯖꯥꯡ ꯅꯥꯄꯤ ꯇꯦꯛꯇꯅ ꯌꯣꯟꯖꯕ ꯃꯌꯥꯝ ꯑꯃ ꯂꯣꯏꯅꯃꯛꯇ ꯏꯀꯅꯃꯤ ꯄꯨꯔꯥ ꯐꯦꯜ ꯑꯣꯏꯔꯦ꯫ ꯑꯗꯨꯕꯨ ꯃꯥꯒꯤ ꯍꯤꯡꯖꯅꯕ ꯍꯥꯏꯗꯅ ꯃꯌꯨꯝꯗꯒꯤ ꯍꯤꯟꯖꯥꯡ ꯌꯣꯜꯂꯒ ꯊꯣꯛꯂꯛꯑꯒ ꯃꯄꯥꯟꯗꯅ ꯅꯨꯡꯗꯥꯡ ꯋꯥꯏꯔꯝ ꯉꯥꯏꯍꯥꯛ ꯐꯝꯕ ꯄꯣꯠꯇꯣ ꯉꯁꯤꯗꯤ ꯂꯧꯊꯣꯛꯑꯣꯅ ꯑꯩꯈꯣꯏꯗ ꯂꯥꯎꯊꯍꯧꯔꯦꯕ꯫ ꯀꯃꯥꯏꯅ ꯍꯤꯡꯉꯣ ꯍꯥꯏꯕꯅꯣꯕ ꯄ꯭ꯔꯖꯥꯁꯦ? ꯃꯣꯏꯅ ꯁꯦꯝꯕꯤꯕ꯭ꯔꯥ ꯍꯥꯏꯔ ꯁꯦꯝꯕꯤꯗ꯭ꯔꯦ, ꯃꯣꯏꯅ ꯀꯩꯅꯣ ꯇꯧꯕꯤꯕ꯭ꯔꯥ ꯍꯥꯏꯔ ꯃꯁꯥ ꯃꯁꯥꯅ ꯍꯤꯡꯒꯦ ꯍꯣꯠꯅꯕꯗꯨꯕꯨ ꯍꯥꯠꯀꯦ ꯈꯜꯂꯤꯑꯕ ꯃꯣꯏꯒꯤ ꯃꯌꯥꯝꯁꯤꯅ꯫ ꯂꯣꯁꯦ ꯀꯃꯥꯏꯅ ꯁꯤꯖꯤꯟꯅꯩꯅꯣꯕ? ꯏꯀꯅꯃꯤꯁꯦ ꯀꯅꯥꯅ ꯉꯁꯤ ꯑꯣꯏꯍꯜꯂꯤꯅꯣ? ꯅꯦꯁꯅꯦꯜ ꯍꯥꯏꯋꯦꯁꯦ ꯑꯩꯈꯣꯏꯗꯤ ꯆꯠꯆꯒꯦ ꯌꯦꯡꯉꯨ, ꯀꯣꯔꯠꯇ ꯊꯥꯔꯦ, ꯑꯗꯨꯁꯨ ꯀꯩꯝꯇ ꯅꯣ ꯔꯦꯁꯄꯣꯟ꯫ ꯃꯦ ꯇꯥꯔꯤꯛꯁꯦ ꯇꯥꯔꯤꯛ ꯑꯅ ꯃꯦ ꯂꯥꯁ ꯋꯤꯛ ꯇꯥꯕꯤ ꯂꯩꯔꯦ꯫ ꯍꯥꯏ ꯀꯣꯔꯠꯇ ꯊꯥꯗꯕ ꯅꯠꯇꯦ, ꯑꯩꯈꯣꯏ ꯊꯥꯔꯤꯅꯦꯕ꯫ ꯏꯁꯥꯒꯤ ꯐꯟꯗꯥꯃꯦꯟꯇꯦꯜ ꯍꯛ ꯔꯥꯏꯠꯁꯤꯐꯥꯎꯗ ꯀꯩꯅꯣꯅ ꯄꯤꯕ ꯉꯝꯃꯛꯇ꯭ꯔꯕꯅꯦꯕ꯫ ꯇꯧꯔꯛꯏꯕ ꯄꯣꯠ ꯀꯟꯗꯤꯁꯟꯁꯦ ꯂꯨꯔꯛꯏꯁꯦ ꯌꯦꯡꯉꯣꯕ꯫ ꯑꯩꯈꯣꯏꯁꯦ ꯀꯔꯝꯕ ꯒ꯭ꯔꯥꯎꯟꯗ ꯍꯤꯡꯗꯣꯏꯅꯣ? ꯑꯗꯨ ꯑꯣꯏꯇꯥꯔꯗꯤ ꯃꯁꯤꯒꯤ ꯇꯧꯖꯒꯗꯕ ꯄꯣꯠ ꯈꯨꯗꯤꯡꯃꯛꯁꯦ ꯑꯩꯒꯤꯗꯤ ꯐ꯭ꯔꯦꯁ ꯍꯥꯏꯕꯗꯤ ꯃꯤꯁꯨ ꯑꯗꯨꯗꯒꯤ ꯀꯩꯅꯣꯁꯨ ꯐ꯭ꯔꯦꯁ ꯄꯥꯝꯕꯩ ꯋꯥꯅꯦꯕ꯫ ꯅꯠꯇꯗꯅ ꯁꯤꯒꯤ ꯃꯌꯥꯝꯁꯦ ꯂꯩꯔꯕ, ꯑꯩ ꯃꯤꯡ ꯄꯜꯂꯒꯗꯤ ꯃꯣꯏ ꯄꯜꯂꯦꯅ ꯌꯥꯝ ꯁꯥꯎꯒꯠꯂꯤ, ꯃꯤꯡꯗꯤ ꯄꯜꯂꯔꯣꯏ꯫ ꯆꯣꯡꯊꯣꯛ ꯆꯣꯡꯁꯤꯟ ꯍꯥꯏꯕꯁꯤꯗ ꯂꯣꯏ ꯈꯪꯅꯔꯝꯃꯅꯤ꯫ ꯁꯣꯝꯗ ꯑꯃꯨꯛ ꯌꯥꯗ꯭ꯔꯦ, ꯁꯣꯝꯗ ꯆꯣꯡꯁꯤꯟꯅꯤ, ꯁꯣꯝꯗ ꯌꯥꯗ꯭ꯔꯦ, ꯁꯣꯝꯗ ꯆꯣꯡꯊꯣꯛꯅꯤ꯫ ꯁꯤꯒꯨꯝꯕꯁꯤꯅ ꯑꯗꯨꯝ ꯉꯁꯤ ꯀꯟꯇꯤꯅ꯭ꯌꯨ ꯆꯠꯊ ꯂꯩꯔꯦꯕ꯫ ꯁꯦꯡꯅ ꯍꯥꯏꯕꯗ ꯍꯥꯏꯕꯩ ꯋꯥꯅꯤ, ꯑꯗꯨꯅꯤ ꯑꯩꯈꯣꯏꯅꯁꯨ ꯍꯥꯏꯅꯩꯗꯣ꯫ ꯑꯩꯈꯣꯏꯗꯤ ꯁꯦꯡꯅ ꯃꯇꯝꯗꯨꯗ MP ꯕꯤꯃꯣꯜꯁꯦ ꯕꯤꯃꯣꯜ ꯑꯣꯏꯅ ꯊꯥꯒꯠꯆꯕꯅꯦꯕ, ꯃꯤꯗꯨꯒꯤ ꯀ꯭ꯋꯥꯂꯤꯐꯤꯀꯦꯁꯟ, ꯃꯤꯗꯨꯒꯤ ꯀꯩꯅꯣꯗꯨ ꯌꯦꯡꯉ ꯊꯥꯒꯠꯄꯅꯤ, ꯄꯥꯔꯇꯤ ꯌꯦꯡꯉ ꯅꯠꯇꯦ ꯍꯥꯏꯗꯤ꯫ ꯑꯗꯨꯕꯨ ꯃꯥꯒꯤ ꯑꯇꯩ ꯑꯇꯩꯃꯛ ꯇꯧꯕ ꯉꯝꯗ꯭ꯔꯒꯁꯨ ꯃꯥꯒꯤ ꯃꯊꯧꯅꯥ ꯈꯔ ꯑꯦꯁꯦꯝꯕ꯭ꯂꯤꯗ, ꯃꯥꯒꯤ ꯄꯥꯔꯂꯥꯃꯦꯟꯇ ꯀꯩꯅꯣ ꯚꯣꯏꯁ ꯈꯔ ꯊꯝꯃꯨꯕꯗꯨꯅ ꯅꯠꯇ꯭ꯔꯣ ꯉꯁꯤ ꯐꯦꯔꯦ ꯐꯦꯔꯦ ꯍꯥꯏꯗꯅ ꯃꯣꯏ ꯃꯁꯦꯟ ꯁꯤꯟꯗꯣꯛ ꯁꯤꯟꯖꯤꯟ, ꯁꯤꯟꯗꯣꯛ ꯁꯤꯟꯖꯤꯟ ꯇꯧꯗꯅ ꯉꯥꯎꯅꯔꯤꯁꯤꯅꯦꯕ꯫ ꯑꯗꯨꯒꯨꯝꯕ ꯃꯤꯗꯣ, ꯃꯇꯤꯛ ꯆꯥꯕ ꯃꯤꯗꯣ ꯗꯔꯀꯥꯔ ꯑꯣꯏ ꯍꯥꯏꯕꯩ ꯋꯥꯅꯦꯕ꯫ ꯈꯪꯕ꯭ꯔꯥ? ꯑꯗꯨ ꯃꯥꯒꯤꯁꯨ ꯍꯌꯦꯡ ꯁꯣꯏꯔꯛꯄ ꯃꯇꯝꯗ ꯑꯩꯈꯣꯏ ꯑꯗꯨꯝ ꯉꯥꯡꯗꯣꯏ ꯉꯥꯏ ꯂꯩꯔꯤꯕꯅꯦꯕ꯫ ꯃꯥꯏꯁꯨ ꯁꯣꯏꯔꯛꯄ ꯃꯇꯝꯗ ꯑꯗꯨꯗꯤ ꯑꯩꯈꯣꯏ ꯉꯥꯡꯅꯦꯕ, ꯉꯥꯡꯗꯕꯗꯤ ꯇꯧꯔꯣꯏꯕ꯫ ꯍꯧꯖꯤꯛꯐꯥꯎꯒꯤꯗꯤ ꯃꯥꯒꯤ ꯑꯣꯏꯖꯕ ꯄꯣꯠꯇꯗꯤ ꯑꯗꯨꯝ ꯈꯔ ꯆꯠꯊꯔꯤ ꯍꯥꯏꯕꯒꯤꯗꯃꯛꯇ ꯑꯩꯈꯣꯏꯅ ꯌꯥꯕꯩ ꯋꯥꯅꯦꯕ꯫ ꯑꯗꯨꯃꯥꯏꯅ ꯇꯧꯗꯅ ꯑꯩꯈꯣꯏꯅ MPꯗ ꯁꯤꯟꯗꯣꯛ ꯉꯝꯈꯤꯕꯗꯣ, ꯑꯗꯨꯃꯥꯏꯅ ꯇꯧꯗꯅ ꯑꯩꯈꯣꯏꯒꯤ MLAꯁꯤꯗꯁꯨ ꯁꯤꯟꯗꯣꯛꯀꯗꯕꯅꯦꯕ, ꯑꯩꯈꯣꯏꯒꯤ ꯁ꯭ꯇꯦꯠ ꯏꯂꯦꯛꯁꯟꯁꯤꯗꯁꯨ꯫ ꯑꯗꯨ ꯅꯠꯇ꯭ꯔꯒꯗꯤ ꯅꯣ ꯑꯣꯞꯁꯟ, ꯑꯩꯈꯣꯏ ꯑꯣꯞꯁꯟ ꯂꯩꯇꯦ꯫ ꯑꯩꯅ ꯍꯥꯏꯁꯤꯅꯤ, ꯉꯁꯤ ꯌꯨꯝꯗꯒꯤ ꯍꯤꯟꯖꯥꯡ ꯄꯨꯊꯣꯛꯑꯒ ꯌꯣꯟꯕꯗ ꯌꯥꯔꯛꯇ꯭ꯔꯕ, ꯑꯗꯨ ꯇꯥꯟꯁꯤꯜꯂꯛꯍꯧꯔꯕꯅꯤ ꯍꯧꯖꯤꯛ ꯌꯦꯡꯉꯣ꯫ ꯀꯣ, ꯁꯣꯔꯣꯛ ꯀꯦꯟꯗꯜ ꯌꯣꯟꯕ ꯂꯩꯈꯠꯂꯛꯑꯕꯅꯤ꯫ ꯑꯗꯨꯅꯦ, ꯌꯨꯝꯗꯨꯕꯨ ꯀꯗꯥꯏ ꯁꯥꯔꯨꯗꯣꯔꯤꯒꯦꯕ? ꯃꯥꯒꯤ ꯖꯒꯥ ꯆꯪꯕꯁꯨ ꯌꯥꯗꯦ, ꯁꯣꯝꯗ ꯂꯥꯛꯄꯁꯨ ꯌꯥꯗꯦ꯫ ꯇꯥꯃꯣ ꯅꯠꯇ꯭ꯔꯣ? ꯕꯖꯦꯠꯇꯤ ꯀꯌꯥꯝ ꯂꯧꯊꯔꯒꯦ? ꯃꯊꯪꯗꯨꯗꯁꯨ ꯅꯠꯇ꯭ꯔꯣ? ꯃꯩ ꯍꯦꯛ ꯆꯥꯛꯂꯛꯄꯗꯒꯤ relief camp, relief camp, relief camp, relief camp ꯐꯟ ꯀꯌꯥꯝ ꯂꯧꯊꯈꯤꯒꯦ? ꯑꯗꯨꯕꯨ IDPꯗ ꯀꯌꯥꯝ ꯌꯧꯈꯤꯒꯦ? ꯄꯨꯊꯣꯛꯅꯔꯛꯈꯤ ꯃꯌꯥꯝꯗꯨꯅ ꯊꯨꯝꯗ ꯑꯗꯨ ꯑꯗꯥ ꯑꯗꯨ ꯑꯗꯨꯅ ꯄꯨꯊꯣꯛ ꯇꯧꯈꯤ ꯃꯌꯥꯝꯗꯨꯅꯦꯕ꯫ ꯑꯗꯒꯤ ꯃꯣꯏꯒꯤ ꯀꯩꯅꯣꯒꯤ, ꯃꯣꯏꯒꯤ ꯃꯌꯨꯝ ꯁꯥꯔꯤꯅꯦ ꯇꯧꯔꯤꯗꯣ ꯐꯖꯅ ꯂꯣꯏ ꯁꯨꯅꯕ ꯂꯩꯍꯟꯕ ꯉꯝꯈ꯭ꯔꯕꯣ? ꯇꯤꯚꯤꯗ ꯀꯔꯣꯔ ꯀꯌꯥꯅꯣ ꯇꯧꯔꯦ ꯀꯥꯏ ꯇꯧꯈꯤꯗꯨꯅꯦꯕ꯫ ꯑꯗꯨꯅ ꯌꯥꯝ ꯀꯥꯟꯅꯗꯦ꯫ ꯑꯩꯅ ꯍꯥꯏꯁꯤꯅꯤ, ꯑꯩꯒꯤꯕꯨ ꯄ꯭ꯔꯖꯥꯗ ꯔꯤꯀ꯭ꯋꯦꯁꯅꯦ, ꯑꯩ ꯈꯨꯠ ꯌꯣꯟꯅꯔꯒ, ꯐ꯭ꯔꯦꯁ ꯍꯥꯏꯕꯗꯤ ꯄꯨꯝꯅꯃꯛꯇ ꯐ꯭ꯔꯦꯁ ꯀꯣ, ꯑꯗꯨꯒꯤ ꯄꯣꯠꯇꯨ ꯗꯔꯀꯥꯔ ꯂꯩ꯫ ꯅꯠꯇꯗꯅ ꯁꯤꯒꯤ ꯆꯣꯡꯊꯣꯛ ꯆꯣꯡꯁꯤꯟ ꯇꯧꯒꯗꯕ ꯃꯊꯕꯥꯡ ꯇꯧꯗꯒꯩ ꯑꯣꯟꯅ ꯇꯥꯏꯅ ꯎꯜꯇꯥ ꯄꯨꯜꯇꯥ ꯇꯧ ꯂꯩꯕ ꯃꯣꯏꯒꯨꯝꯕ ꯃꯌꯥꯝꯁꯤꯗꯤ ꯇꯁꯦꯡꯅ ꯊꯝꯗꯕꯅ ꯐꯔꯅꯤ ꯍꯥꯏꯕ ꯄꯣꯠꯁꯦ ꯑꯩ ꯑꯍꯥꯟꯕꯒꯤ ꯔꯥꯎꯟꯗ ꯊꯝꯖꯒꯦ꯫ ꯑꯣꯀꯦ, ꯏꯃꯥ, ꯌꯥꯝ ꯐꯖꯅ ꯏꯃꯥꯅꯁꯨ ꯊꯝꯕꯤꯔꯦ꯫ ꯑꯗꯨꯅ ꯂꯩꯕꯥꯛ ꯄ꯭ꯔꯖꯥ ꯃꯤꯌꯥꯝꯁꯤꯅꯁꯨ ꯑꯩꯈꯣꯏꯒꯤ MP ꯁꯤꯟꯗꯣꯛꯄ ꯉꯝꯈꯤꯕꯒꯤ ꯊꯧꯅꯥꯗꯨ ꯃꯁꯤꯗꯁꯨ ꯌꯥꯔꯛꯇ꯭ꯔꯦ ꯍꯥꯏꯔꯒꯗꯤ ꯃꯗꯨꯒꯤ ꯁꯤꯟꯗꯣꯛꯄ ꯉꯝꯕꯒꯤ ꯊꯧꯅꯥꯗꯨ ꯑꯩꯈꯣꯏ ꯂꯩꯒꯗꯧꯕꯅꯤ ꯍꯥꯏꯕ ꯄꯣꯠꯇꯨꯅꯤ ꯏꯃꯥꯅ ꯊꯝꯕꯤꯔꯤꯁꯤꯁꯨ꯫ ꯑꯗꯨꯅ ꯈ꯭ꯋꯥꯏ ꯃꯔꯨꯑꯣꯏꯅ ꯅꯥꯀꯟ ꯑꯅꯤꯃꯛꯀꯤ ꯄꯣꯠꯁꯤꯗꯩꯗ ꯍꯧꯖꯤꯛꯁꯤ ꯁ꯭ꯇ꯭ꯔꯛꯆꯔꯦꯜ ꯏꯁꯨꯁꯀꯤ ꯃꯇꯥꯡꯁꯨ ꯁꯝ ꯄꯥꯔꯠ ꯂꯩꯔꯦ, ꯑꯗꯨꯒ ꯄꯣꯂꯤꯇꯤꯀꯦꯜ, ꯇꯁꯦꯡꯅ ꯄꯣꯂꯤꯇꯤꯀꯦꯜ ꯐꯦꯂꯔꯒꯤ ꯑꯆꯧꯕ ꯃꯃꯤ ꯇꯥꯔꯦ꯫ ꯁꯤ ꯑꯣꯏꯇꯥꯔꯦ ꯀꯔꯝꯕ ꯑꯩꯈꯣꯏꯒꯤ ꯃꯣꯗꯦꯜ ꯑꯣꯐ ꯄꯣꯂꯤꯇꯤꯀꯦꯜ ꯂꯤꯗꯔꯁꯦ, ꯀꯔꯝꯕ ꯀꯩꯅꯣꯁꯤꯅ, ꯂꯤꯗꯔꯁꯤꯞꯁꯦ ꯀꯔꯝꯕ ꯃꯣꯗꯦꯜꯅꯣ ꯍꯧꯖꯤꯛ ꯗꯔꯀꯥꯔ ꯇꯥꯔꯤꯁꯦ ꯍꯥꯏꯕ ꯋꯥꯍꯪꯁꯤꯅ ꯏꯃꯥꯒꯤ ꯃꯣꯠ ꯊꯝꯕꯤꯌꯨ꯫ ꯃꯁꯤꯗ ꯍꯧꯖꯤꯛ ꯗꯔꯀꯥꯔ ꯇꯥꯔꯤꯁꯦ ꯑꯩ ꯉꯁꯥꯏꯁꯨ ꯍꯥꯏꯈꯤꯗꯣ, ꯑꯩꯈꯣꯏꯒꯤ ꯁꯦꯡꯅ ꯍꯥꯏꯔꯕꯗ ꯁꯪꯕꯤꯙꯥꯟꯅ ꯄꯤꯔꯤꯕ ꯀꯩꯅꯣꯁꯦꯀꯣ, ꯑꯩꯈꯣꯏꯅ ꯐꯖꯅ ꯌꯨꯁ ꯇꯧꯕ ꯉꯝꯕ꯫ ꯍꯥꯏꯕꯗꯤ ꯍꯧꯖꯤꯛꯇꯤ ꯁꯨꯡꯌꯥ ꯉꯝꯗ꯭ꯔꯦꯕꯀꯣ꯫ ꯁꯦꯡꯅ ꯍꯥꯏꯔꯕꯗ, ꯍꯣꯏ, ꯉꯝꯗ꯭ꯔꯦ ꯍꯥꯏꯁꯦ ꯃꯣꯏꯒꯤ ꯄꯥꯔꯂꯥꯃꯦꯟꯗ ꯀꯩꯗꯗꯤ ꯑꯗꯨꯝ ꯃꯣꯏ ꯐꯪꯁꯅꯦꯜ ꯑꯗꯨꯝ ꯇꯧꯔꯤ, ꯃꯣꯏ ꯑꯣꯄꯣꯖꯤꯁꯟ ꯋꯤꯡꯒꯤ ꯇꯧꯔꯤꯕ ꯃꯣꯏꯒꯤ ꯄ꯭ꯔꯣꯇꯣꯀꯣꯜ ꯀꯥꯏꯕ, ꯁꯦꯡꯅ ꯍꯥꯏꯔꯕꯗ ꯑꯗꯨꯝꯕ ꯃꯣꯏ ꯀꯩꯅꯣꯒꯤꯁꯨ ꯃꯇꯥꯡꯗ ꯂꯩꯈ꯭ꯔꯦꯀꯣ꯫ ꯑꯗꯣ ꯑꯩꯈꯣꯏ ꯃꯅꯤꯄꯨꯔ ꯁ꯭ꯇꯦꯠꯁꯤꯗꯗꯤ ꯄꯨꯔꯥ ꯍꯥꯏꯁꯦꯀꯣ, ꯂꯣꯏꯅꯃꯛꯇ ꯑꯩꯈꯣꯏꯒꯤ ꯄꯣꯠꯁꯦ ꯂꯣꯏꯅꯃꯛ ꯀꯥꯏꯔꯦꯕ꯫ ꯂꯣ ꯂꯩꯇ꯭ꯔꯦ, ꯀꯩꯅꯣꯒꯤ ꯂꯩꯇ꯭ꯔꯦ, ꯈꯨꯗꯤꯡꯃꯛꯁꯦ ꯂꯩꯇ꯭ꯔꯕꯅꯤꯅ ꯃꯁꯤꯒꯨꯝꯕ ꯃꯌꯥꯝꯁꯤꯒꯤ ꯑꯅꯧꯕ ꯑꯃ ꯑꯩꯈꯣꯏꯅ ꯗꯔꯀꯥꯔ ꯑꯣꯏꯌꯦꯕ꯫ ꯑꯗꯨꯕꯨ ꯃꯈꯣꯏꯁꯨ, ꯃꯈꯣꯏꯗ ꯑꯩꯈꯣꯏꯅ ꯌꯥꯝꯅ ꯍꯟꯊꯅ ꯌꯦꯡꯕꯒꯤ ꯋꯥ ꯅꯠꯇꯦ꯫ ꯃꯣꯏꯅ ꯄꯥꯏꯔꯛꯄ ꯄꯣꯠꯁꯤꯅ ꯃꯣꯏꯁꯨ ꯃꯁꯥꯅ ꯈꯟꯕ ꯃꯊꯧ ꯇꯥꯏꯌꯦꯕ꯫ ꯑꯩꯈꯣꯏꯅ ꯉꯁꯤ ꯑꯁꯨꯛ ꯀꯨꯏꯕ ꯀꯟꯇꯤꯅ꯭ꯌꯨ ꯄꯥꯏꯔꯛꯄ ꯃꯇꯝꯁꯤꯗ, MLA ꯑꯃꯅꯤ ꯂꯩꯔꯛꯄ ꯃꯇꯝꯁꯤꯗ, ꯑꯩꯈꯣꯏꯅ ꯂꯩꯕꯥꯛꯀꯤꯅꯦꯅ ꯇꯧꯔꯤꯕꯁꯦ ꯑꯩꯈꯣꯏꯁꯤꯕꯨ ꯆꯥꯎꯈꯠꯂꯤꯕ꯭ꯔꯥ ꯅꯠꯇ꯭ꯔ ꯆꯥꯎꯊꯕ꯭ꯔꯥ ꯍꯥꯏꯕꯁꯨ ꯃꯣꯏꯁꯨ ꯃꯣꯏꯒꯤ ꯁꯦꯀ꯭ꯔꯤꯐꯥꯏꯁ ꯑꯃꯁꯨ ꯃꯊꯧ ꯇꯥꯏꯌꯦꯕ꯫ ꯃꯔꯝꯗꯤ ꯃꯗꯨ ꯑꯩꯅ ꯀꯗꯥꯏꯗ ꯁꯣꯏꯔꯤꯅꯣ? ꯑꯗꯨꯒꯨꯝꯕꯗꯤ ꯊꯤꯗꯔꯦ ꯍꯥꯏꯕꯅꯤꯗ꯫ ꯑꯩꯒꯤ ꯑꯁꯣꯏꯕꯁꯨ ꯈꯔ ꯊꯤꯒꯗꯕꯅꯤ꯫ ꯑꯩꯗꯤ MLAꯅꯤ ꯍꯥꯏꯈ꯭ꯔꯒꯗꯤ ꯂꯣꯏꯅꯃꯛ ꯌꯥꯔꯕꯩ ꯇꯥꯏꯞꯇ ꯃꯁꯥꯅ MLA ꯑꯃꯅ ꯀꯩꯅꯣ, ꯃꯥꯒꯤ ꯉꯥꯛꯆꯒꯗꯕ ꯄ꯭ꯔꯣꯇꯣꯀꯣꯜꯐꯥꯎ ꯉꯥꯛꯇꯅ ꯂꯩꯔꯕ ꯉꯥꯛꯇꯅꯦꯕ ꯉꯁꯤ꯫ ꯃꯣꯏꯅ ꯁꯨꯝꯕꯁꯦ ꯇꯣꯉꯥꯟꯅ ꯄꯥꯔꯁꯣꯅꯦꯜ ꯄꯜꯂꯨꯔꯒꯗꯤ ꯃꯣꯏꯅꯁꯨ ꯋꯥꯔꯧꯏ꯫ ꯑꯗꯣ ꯄꯟꯁꯨ ꯄꯟꯅꯤꯡꯗ꯭ꯔꯦ, ꯇꯥꯃꯣ ꯇꯣꯝꯆꯥ, ꯑꯩꯅ ꯍꯥꯏꯅꯤꯡꯉꯤꯁꯦꯀꯣ꯫ ꯑꯗꯨꯒ ꯑꯗꯨꯒꯨꯝꯕ ꯃꯁꯥꯒꯤ ꯂꯤꯆꯠ, ꯑꯩꯅ ꯆꯠꯇꯣꯏꯁꯦ ꯀꯩꯅꯣ ꯈꯪꯖꯤꯜꯂꯛꯇ꯭ꯔꯕ ꯃꯤꯁꯤꯅ ꯉꯁꯤ ꯑꯩꯈꯣꯏꯅ ꯂꯤꯗꯔꯅꯦꯅ ꯊꯝꯃꯒꯗꯤ, ꯑꯩꯅ ꯍꯥꯏꯁꯦ, ꯀꯅꯥꯅꯕꯨ ꯀꯃꯥꯏꯅ ꯎꯁꯤꯠꯇꯣꯏ? ꯑꯩꯒꯤ ꯏꯃꯨꯡ ꯐꯦꯃꯤꯂꯤꯗꯨꯗ ꯅꯥꯇꯩ ꯆꯥꯕ ꯑꯝꯇ ꯌꯥꯎꯔꯛꯇꯕꯗ ꯂꯩꯀꯥꯏ ꯊꯪꯅꯕꯅ ꯀꯩꯁꯨ ꯎꯁꯤꯠꯇꯕꯅꯦꯕ꯫ ꯑꯗꯨꯒꯨꯝꯕ ꯈꯔ ꯑꯣꯏꯔꯦꯕ ꯑꯩꯈꯣꯏꯁꯦ꯫ ꯑꯗꯨꯏꯗꯨꯅ ꯑꯗꯨ ꯁꯦꯝꯗꯣꯛꯁꯦ ꯍꯥꯏ ꯇꯥꯔꯗꯤ, ꯑꯩꯅ ꯉꯁꯥꯏ ꯍꯥꯏꯖꯔꯤꯕ ꯑꯦꯅꯤ ꯀꯦꯟꯗꯤꯗꯦꯠ ꯊꯣꯛꯂꯛꯄ ꯃꯇꯝꯗꯁꯨ ꯇꯣꯉꯥꯟꯅ ꯃꯥꯒꯤ ꯑꯗꯨ ꯑꯗꯨ ꯇꯧꯅꯕꯤꯗ, ꯂꯩꯀꯥꯏ ꯂꯩꯔꯤꯕ ꯃꯣꯏ ꯀ꯭ꯂꯕ, ꯃꯩꯔꯥ ꯄꯥꯏꯕꯤ ꯂꯩꯔꯤꯕ ꯁꯪꯁꯊꯥꯟ ꯃꯌꯥꯝꯁꯤꯅ ꯃꯁꯥ ꯃꯁꯥꯒꯤ, "ꯑꯩꯈꯣꯏ ꯁꯤꯡꯖꯃꯩ ꯀꯦꯟꯗ꯭ꯔꯗ ꯀꯌꯥ ꯊꯣꯛꯇꯣꯏꯅꯣ?" ꯃꯣꯏ ꯃꯉꯥꯅꯤ, ꯃꯣꯏ ꯗꯤꯕꯦꯠ ꯄꯨꯟꯅ ꯑꯗꯨꯝ ꯇꯧꯍꯟꯕ꯫ ꯃꯁꯥꯗ MLA ꯑꯃꯅ ꯑꯣꯏꯗꯣꯏꯁꯤ ꯀꯩꯅꯣ? MLA ꯑꯥꯔꯊ ꯀꯔꯤꯅꯣ? MLAꯗꯩ ꯍꯧꯒꯠꯂꯛꯇꯣꯏꯅꯤꯀꯣ꯫ MLAꯁꯤ ꯀꯔꯤꯅꯣꯅ ꯑꯗꯨꯗꯒꯤ ꯍꯥꯟꯅ ꯍꯧꯔꯗꯕꯅꯦꯕ꯫ ꯑꯗꯨ ꯈꯪꯗꯕ ꯌꯥꯝ ꯌꯥꯎꯔꯦꯕ ꯑꯩꯈꯣꯏꯒꯤ ꯍꯟꯗꯛꯀꯤ ꯂꯤꯗꯔ ꯊꯝꯕꯤꯔꯤꯁꯤꯗꯀꯣ꯫ ꯑꯗꯨꯅ ꯃꯥꯅ ꯉꯥꯛꯅ ꯆꯠꯀꯗꯕꯅ ꯀꯔꯤꯅꯣ, ꯑꯗꯨꯒꯤ ꯄꯥꯎꯈꯨꯝ ꯄꯤꯕ ꯉꯝꯕ, ꯍꯥꯏꯕꯗꯤ ꯀ꯭ꯋꯤꯖ ꯗꯤꯕꯦꯠ ꯑꯃ ꯗꯔꯀꯥꯔ ꯑꯣꯏꯔꯛꯑꯦꯕ ꯍꯧꯖꯤꯛꯇꯤ꯫ ꯍꯦꯛꯇ ꯑꯩꯈꯣꯏ ꯈꯜꯂ, ꯑꯩꯈꯣꯏ ꯀꯩꯅꯣ ꯇꯧꯔꯕꯅꯤ, ꯆꯥꯛ ꯈꯔ ꯄꯤꯖꯔꯕꯅꯤ, ꯅꯠꯇ꯭ꯔꯒ ꯁꯦꯟ ꯈꯔ ꯐꯪꯉꯕꯅꯤ, ꯅꯠꯇ꯭ꯔꯒ ꯑꯩꯒꯤ ꯂꯨꯍꯣꯡꯕꯗ ꯑꯗꯨꯃ ꯄꯥꯡꯈ꯭ꯔꯕꯅꯤ, ꯃꯥꯗꯤ ꯑꯗꯨꯒꯤ ꯀꯩꯅꯣ ꯇꯧꯔꯕꯅꯤ ꯍꯥꯏꯗꯅ ꯑꯩꯈꯣꯏꯅ ꯁꯤꯝꯄꯦꯊꯤꯗ ꯇꯧꯔꯨꯕꯁꯦ, ꯁꯤꯝꯄꯦꯊꯤꯅ ꯇꯧꯔꯨꯕ ꯄꯣꯠꯇꯨꯅ ꯉꯥꯏꯍꯥꯛꯇꯨꯒꯤ ꯑꯩꯒꯤ ꯄ꯭ꯔꯣꯕ꯭ꯂꯦꯝꯗꯨꯗꯤ ꯁꯣꯜꯕ ꯇꯧꯅꯤ, ꯑꯗꯨꯅ ꯀꯥꯏꯊꯔꯛꯄꯗꯤ ꯑꯦꯅꯤ ꯀꯟꯇꯤꯅ꯭ꯌꯨ ꯖꯦꯅꯦꯔꯦꯁꯟꯗ ꯀꯥꯏꯔꯛꯑꯦꯕ ꯑꯩꯈꯣꯏꯁꯦꯀꯣ꯫ ꯀꯥꯏꯔꯛꯇꯅꯕꯨ ꯉꯁꯤ ꯁꯤ ꯌꯧꯔꯛꯏꯅꯤ꯫ ꯁꯦꯡꯅ ꯍꯥꯏꯔꯕꯗ ꯃꯇꯝ ꯑꯃ ꯑꯩꯈꯣꯏꯒꯤ ꯑꯍꯜ ꯂꯃꯟꯅ ꯑꯗꯨꯝ ꯑꯩꯈꯣꯏꯒꯤ ꯂꯩꯈꯤꯗ꯭ꯔꯕ ꯄꯥꯕꯨꯡ ꯇꯣꯝꯄꯣꯛ ꯍꯣꯏꯒꯤ ꯃꯇꯝꯗꯗꯤ ꯇꯥꯃꯣ ꯑꯃꯨꯛ ꯈꯤꯇꯪꯗꯤ ꯑꯃꯨꯛ ꯀꯩꯅꯣ ꯑꯣꯏꯅ ꯆꯠꯂꯝꯃꯦꯕ꯫ ꯑꯩꯈꯣꯏꯒꯤ ꯑꯦꯁꯦꯝꯕ꯭ꯂꯤꯒꯁꯦ ꯐꯪꯁꯟꯁꯦ ꯐꯖꯅ ꯇꯧꯗ꯭ꯔꯦꯅ ꯇꯥꯃꯣꯀꯣ꯫ ꯑꯗꯨꯃꯥꯏꯅ ꯂꯪꯅꯗꯅ ꯈꯣꯠꯅꯗꯅ꯫ ꯍꯧꯖꯤꯛꯁꯤꯗꯤ ꯃꯥꯏ ꯃꯥꯏꯒꯤ ꯑꯣꯄꯣꯖꯤꯁꯟꯅꯦꯅ ꯂꯩꯔꯁꯨ, ꯑꯗꯨꯗꯒꯤ ꯔꯨꯂꯤꯡꯅꯦ ꯂꯩꯔꯁꯨ, ꯑꯩꯈꯣꯏꯒꯤ ꯀꯩ ꯍꯥꯏꯅꯤ, ꯆꯞ ꯆꯥꯕ ꯄ꯭ꯔꯖꯥꯒꯤ ꯀꯩꯅꯣ ꯑꯣꯏꯅ ꯂꯧꯅꯗ꯭ꯔꯦꯕ꯫ ꯃꯥꯏ ꯃꯥꯏꯒꯤ ꯇꯤꯝ ꯋꯥꯛꯀꯤ ꯇꯥꯏꯞꯇꯀꯣ, ꯑꯣꯄꯣꯖꯤꯁꯟꯗ ꯂꯩꯖꯔꯒꯁꯨ ꯁꯣꯝꯗ ꯔꯨꯂꯤꯡꯗ ꯄꯥꯏꯕꯗ ꯇꯤꯝ ꯋꯥꯛ ꯊꯤꯅꯕ, ꯉꯁꯥꯏ ꯇꯥꯃꯣ ꯇꯝꯆꯥꯅ ꯍꯥꯏꯈꯤꯕ ꯁ꯭ꯇꯥꯏꯜꯗꯣ, ꯑꯗꯨꯒꯨꯝꯕ ꯈꯔ ꯑꯩꯈꯣꯏꯅ ꯁꯨꯝ ꯃꯃꯤ ꯇꯥꯏ꯫ ꯇꯁꯦꯡꯅ ꯑꯗꯨꯅ ꯃꯔꯝ ꯑꯣꯏꯔꯒ ꯑꯩꯒꯤ ꯋꯥꯈꯜꯗꯗꯤ ꯂꯩꯔꯤꯕ ꯑꯩꯅ ꯉꯁꯤ ꯄꯨꯂꯞ ꯃꯣꯏꯁꯦ ꯑꯅꯧꯕ ꯑꯃ ꯗꯔꯀꯥꯔ ꯑꯣꯏ ꯍꯥꯏꯁꯦ, ꯑꯗꯨ ꯑꯣꯏꯔꯛꯀꯗꯕ ꯃꯤꯗꯨꯁꯨ ꯇꯁꯦꯡꯅ ꯁꯦꯟ ꯄꯥꯏꯕ, ꯑꯗꯨꯗꯒꯤ ꯃꯥꯅ ꯑꯩꯒꯤ ꯑꯗꯨ ꯇꯧꯕꯤꯈꯤꯅꯦꯅ ꯇꯧꯔꯒ ꯈꯜꯂꯛꯑꯒꯗꯤ ꯌꯥꯔꯣꯏ꯫ ꯑꯩꯈꯣꯏꯅ ꯈ꯭ꯋꯥꯏꯗꯩ ꯃꯔꯨ ꯑꯣꯏꯗꯣꯏꯁꯦ, ꯅꯪꯅ MLA ꯑꯃ ꯑꯣꯏꯔꯒ ꯀꯩꯅꯣ ꯊꯧꯗꯥꯡ ꯇꯧꯗꯣꯏꯁꯦ? MLA ꯑꯥꯔꯊ꯭ꯔ ꯀꯩꯅꯣ? ꯅꯪꯅ ꯑꯦꯁꯦꯝꯕ꯭ꯂꯤꯗ ꯆꯪꯉ ꯀꯩꯗꯧꯗꯣꯏꯅꯣ? ꯑꯗꯣꯝꯂꯣꯝꯗ ꯀꯣꯏꯁꯟ ꯇꯧꯕ ꯉꯝꯕ ꯀꯣ, ꯃꯥꯒꯤ ꯄꯥꯎꯈꯨꯝ꯫ ꯅꯪꯅ ꯑꯦꯁꯦꯝꯕ꯭ꯂꯤꯗ, ꯍꯥꯎꯁꯇ ꯆꯪꯉꯀꯥꯟꯗ, ꯅꯪ ꯃꯦꯝꯕꯔ ꯑꯃ ꯑꯣꯏꯔꯀꯥꯟꯗ ꯅꯪꯒꯤ ꯔꯦꯁꯄꯣꯟꯁꯤꯕꯤꯂꯤꯇꯤ ꯀꯔꯤꯅꯣ? ꯅꯪꯅ MLA ꯑꯣꯏꯔꯀꯥꯟꯗ ꯅꯪꯅ ꯆꯠꯀꯗꯕ ꯄ꯭ꯔꯣꯇꯣꯀꯣꯜ ꯀꯩꯅꯣ? ꯁꯦꯡꯅ ꯉꯁꯤꯗꯤ ꯌꯦꯡꯉꯣꯗꯅ, ꯍꯥꯏꯕ ꯋꯥꯗꯅꯤ, ꯂꯣꯏꯅꯃꯛꯇ ꯁꯣꯏꯔꯕꯅꯦ꯫ ꯃꯣꯏ ꯄꯥꯔꯁꯣꯅꯦꯜ ꯄꯨꯁꯤꯜꯂꯛꯑꯗꯤ ꯍꯥꯏꯒꯅꯤ, ꯑꯗꯣ ꯅꯤꯇꯤꯗꯗꯤ ꯂꯣꯏ ꯀꯥꯏꯔꯕꯅꯦꯕ꯫ ꯍꯟꯗꯛꯀꯤꯒ ꯊꯣꯛꯈꯤꯕ ꯃꯦꯗꯤꯌꯥꯗ ꯕꯪ ꯕꯪ ꯚꯥꯏꯔꯦꯜ ꯑꯣꯏꯈꯤꯕ ꯃꯌꯥꯝꯗꯣ, ꯑꯗꯣ ꯅꯤꯌꯣꯝꯗꯗꯤ ꯇꯥꯃꯣ ꯂꯣꯏ ꯀꯥꯏꯔꯕ ꯉꯥꯛꯇꯅꯦꯕ꯫ ꯑꯗꯨꯒꯨꯝꯕ ꯃꯌꯥꯝꯁꯤꯅ ꯉꯁꯤ ꯑꯩꯈꯣꯏꯅ ꯂꯤꯗꯔꯅꯦꯅ ꯊꯝꯃꯕꯅꯤꯅ, ꯑꯗꯨ ꯑꯣꯏꯇꯥꯔꯗꯤ ꯀꯅꯥꯏ ꯃꯤꯅ ꯎꯁꯤꯠꯇꯣꯏꯅꯣꯕ? ꯑꯩꯒꯤ ꯏꯄꯥꯗꯨꯅ, ꯑꯩꯒꯤ ꯏꯃꯥꯗꯨꯅ, ꯁꯦꯡꯅ ꯍꯥꯏꯔꯕꯗ, ꯑꯩꯒꯤ ꯏꯃꯨꯡꯒꯤ ꯐꯦꯃꯤꯂꯤꯗ ꯋꯥꯔꯤꯗ ꯑꯣꯏꯅ ꯄꯨꯁꯜꯂꯁꯦꯕ, ꯈꯔ ꯄꯤꯛꯅ ꯇꯥꯁꯜꯂꯕ ꯃꯇꯝꯗꯀꯣ, ꯑꯩꯒꯤ ꯏꯃꯨꯡꯒꯤ ꯐꯦꯃꯤꯂꯤꯗꯨꯗ ꯂꯤꯗꯔꯗꯨꯒꯤ ꯀꯩꯅꯣ, ꯅꯥꯇꯩ ꯆꯥꯗꯕ ꯄꯣꯠ ꯑꯃ ꯑꯣꯏꯔꯛꯄ ꯃꯇꯝꯗ, ꯃꯥꯒꯤ ꯂꯩꯔꯤꯕ ꯃꯆꯥ ꯃꯁꯨꯗꯣ ꯀꯅꯥꯅ ꯎꯁꯤꯠꯄꯤꯒꯦꯅꯦ? ꯍꯥ? ꯑꯗꯨꯒꯤ ꯀꯣꯟꯁꯦꯞꯇꯣ ꯉꯁꯤ ꯃꯅꯤꯄꯨꯔꯗ ꯑꯣꯏ ꯂꯩꯔꯦꯕ꯫ ꯈꯪꯕ꯭ꯔꯥ? ꯂꯣꯏꯅꯃꯛ ꯀꯥꯏꯔꯤꯅꯦꯕ꯫ ꯑꯗꯨꯅ ꯑꯗꯨꯒꯨꯝꯕ ꯆꯠꯅ ꯀꯥꯡꯂꯣꯟ ꯈꯪꯗꯕ ꯍꯥꯏꯇꯥꯔꯦ, ꯁꯪꯕꯤꯙꯥꯟ ꯗꯔꯀꯥꯔ ꯌꯥꯝ ꯑꯣꯏ꯫ ꯁꯪꯕꯤꯙꯥꯟꯕꯨ ꯈꯪꯗ꯭ꯔꯕ ꯉꯁꯤ ꯀꯩꯝ ꯇꯧ ꯉꯝꯗ꯭ꯔꯤꯁꯤ, ꯃꯣꯏ ꯉꯥꯎ ꯂꯩꯁꯤ꯫ ꯀꯦꯟꯗ꯭ꯔ ꯀꯨꯝꯃꯒ ꯀꯩꯅꯣ ꯈꯔ ꯁꯥꯔꯒ ꯌꯥꯅꯤ, ꯑꯗꯩ ꯀꯣꯏꯂꯥꯁ ꯈꯔ ꯊꯥꯔ ꯌꯥꯅꯤꯗꯣ꯫ ꯀꯣꯏꯂꯥꯁꯇꯨꯗꯤ ꯃꯤ ꯃꯁꯥꯒꯤ ꯃꯥꯒꯤ ꯄꯤꯐꯝ ꯊꯣꯛꯄ ꯕꯖꯦꯠꯇ ꯌꯥꯎꯔꯕꯅꯤ꯫ ꯑꯗꯨꯗꯁꯨ ꯄ꯭ꯔꯖꯥꯅ ꯄꯨꯔꯥꯗ ꯍꯔꯥꯎꯕꯤꯒꯅꯣꯕ꯫ ꯑꯩꯅ ꯍꯥꯏꯖꯔꯤꯁꯦ, ꯆꯍꯤꯗꯨꯒꯤ ꯂꯥꯛꯄ ꯃꯇꯝꯗꯅꯦ, ꯃꯥꯒꯤ, ꯁꯦꯡꯅ ꯍꯥꯏꯔꯕꯗ ꯌꯨꯝ ꯑꯃꯒꯤ ꯔꯤꯄꯤꯌꯥꯔꯤꯡꯗꯣ, ꯑꯩꯒꯤ ꯌꯨꯝꯒꯤ ꯔꯤꯄꯤꯌꯥꯔꯤꯡ ꯇꯧꯕꯒꯤ ꯐꯟꯅꯦꯕ ꯑꯗꯨꯗꯤ꯫ ꯀꯣ, ꯀꯅꯥꯝꯇꯅ ꯃꯥꯒꯤ ꯄꯣꯀꯦꯠꯇꯩ ꯄꯨꯊꯣꯔꯛꯄ ꯅꯠꯇꯦꯕ꯫ ꯉꯁꯤꯁꯨ ꯑꯃꯨꯛ ꯍꯥꯏꯖꯔꯤꯁꯤꯅꯦꯕ, ꯑꯦꯅꯤ ꯀꯦꯟꯗ꯭ꯔꯒꯤ MLAꯅ ꯄꯨꯊꯣꯔꯛꯏꯕ ꯄꯩꯁꯥꯗꯣ ꯃꯥꯒꯤ ꯄꯣꯀꯦꯠꯇꯒꯤ ꯍꯨꯃꯥꯡ ꯃꯃꯟꯅ ꯈꯣꯡꯕꯥꯟ ꯇꯧꯔꯨꯔꯒ ꯇꯥꯜꯂꯒ ꯄꯨꯔꯛꯑꯒ ꯀꯣꯏꯂꯥꯁ ꯊꯥꯕꯤꯕ ꯅꯠꯇꯦꯕ ꯀꯦꯟꯗ꯭ꯔꯗꯨꯒꯤꯅꯦꯅ꯫ ꯑꯩꯒꯤ ꯌꯨꯝꯒꯤ ꯔꯤꯄꯤꯌꯥꯔꯤꯡ ꯇꯧꯑꯣꯅ ꯁꯔꯀꯥꯔꯅ, ꯒꯣꯔꯃꯦꯟꯅ ꯄꯤꯊꯔꯒ ꯂꯩꯕ ꯇꯥꯃꯣ ꯄꯩꯁꯥꯅꯦꯕ, ꯅꯠꯇ꯭ꯔꯣ? ꯑꯗꯨꯗꯤ ꯇꯧꯐꯝ ꯊꯣꯛꯄꯗꯣ ꯃꯣꯏꯅ ꯑꯗꯨꯝ ꯀꯨꯏꯕꯗꯨꯅ ꯂꯥꯎꯍꯟꯗꯅ ꯈꯣꯡꯍꯟꯗꯅ ꯂꯣꯏ ꯂꯩꯍꯜꯂꯒ ꯃꯌꯦꯛꯀꯤꯗꯤ ꯆꯍꯤ ꯈꯨꯗꯤꯡꯒꯤ ꯌꯦꯡꯁꯤꯟꯒꯗꯕꯅꯦꯕ꯫ ꯑꯗꯨꯗꯁꯨ ꯍꯧꯖꯤꯛꯇꯤ ꯑꯩꯈꯣꯏꯗꯤ, ꯑꯩꯅ ꯅꯍꯥꯟ ꯃꯃꯥꯡ ꯃꯃꯥꯡꯗꯁꯨ ꯑꯗꯨꯝ ꯍꯥꯏꯔꯛꯏꯗꯣ, ꯀꯦꯟꯗ꯭ꯔ ꯑꯃꯗ MLA leader ꯑꯃꯅꯦꯅ ꯂꯩꯔꯅꯤ, ꯂꯩꯔꯤꯕ ꯄꯣꯠꯇꯨꯗ ꯑꯩꯒꯤ ꯚꯣꯠ ꯊꯥꯗꯕ, ꯑꯩꯒꯤ ꯊꯥꯗꯗꯕꯅ ꯑꯃꯨꯛ ꯈꯥꯏꯗꯣꯛꯅꯔꯒ ꯀꯣꯏꯂꯥꯁ ꯐꯥꯎꯗ ꯐꯖꯅ ꯊꯥꯄꯣꯠꯇꯦ, ꯃꯩꯔꯥ ꯁꯪ ꯐꯥꯎꯗ ꯐꯖꯅ ꯁꯥꯟꯅꯄꯣꯠꯇꯦ꯫ ꯑꯁꯤ ꯖꯒꯥꯁꯤꯗꯤ ꯑꯇꯣꯞꯄ ꯑꯃ ꯀꯩꯅꯣꯒꯤ ꯑꯃ ꯂꯦꯞꯈꯤꯕ ꯀꯦꯟꯗꯤꯗꯦꯠꯇꯨꯒꯤꯅꯦꯅ ꯌꯧꯗꯕ ꯌꯥꯎꯔꯤꯕꯅꯤ꯫ ꯑꯁꯤ ꯄ꯭ꯔꯖꯥꯁꯤ ꯑꯗꯨ ꯂꯥꯜꯂꯦꯕ꯫ ꯄꯤꯔꯛꯏꯕ ꯄꯣꯠꯇꯨꯗꯤ ꯑꯦꯅꯤ ꯑꯃꯅ ꯀꯥꯒꯦꯔꯥ ꯑꯃꯅ ꯀꯥꯒꯦꯔꯥ ꯃꯐꯝꯗꯨꯒꯤ ꯍꯥꯏꯔꯤꯕ ꯀꯦꯟꯗ꯭ꯔꯗꯨꯃꯒꯤ ꯂꯣꯏꯅꯃꯛꯀꯤ ꯀꯩꯅꯣ ꯇꯧꯅꯕ ꯄꯣꯠ ꯄꯤꯔꯛꯄꯅꯦꯕ꯫ ꯑꯗꯣ ꯍꯧꯖꯤꯛꯇꯤ ꯑꯗꯨ ꯆꯠꯅꯗꯦꯕ꯫ ꯑꯩꯈꯣꯏ ꯑꯗꯨꯒꯨꯝꯕ ꯋꯥꯈꯜ ꯌꯥꯝ ꯄꯤꯛꯄ ꯀꯥꯡꯕꯨꯁꯤꯅ ꯉꯁꯤ ꯑꯩꯈꯣꯏꯅ ꯂꯩꯕꯥꯛꯀꯤ ꯃꯇꯣꯟꯁꯤꯗ ꯐꯝꯍꯜꯂꯕꯅꯦꯕ꯫ ꯑꯗꯨ ꯑꯣꯏꯇꯥꯔꯗꯤ ꯀꯔꯤꯅꯣ ꯇꯧꯗꯣꯏꯁꯦ ꯍꯥꯏꯕ ꯋꯥꯅꯤꯗ, ꯁꯨꯕ꯭ꯂꯥ꯫ ꯑꯗꯨ ꯑꯣꯏꯇꯥꯔꯗꯤ ꯑꯗꯨꯒꯨꯝꯕ ꯑꯩꯈꯣꯏꯅ ꯇꯧꯗꯣꯏꯁꯦ, ꯍꯌꯦꯡ ꯂꯤꯗꯔ ꯑꯣꯏꯔꯒꯗꯤ ꯂꯤꯗꯔ ꯑꯣꯏꯅ ꯂꯩꯕ, ꯑꯩꯈꯣꯏꯒꯤ ꯀꯩꯅꯣ ꯂꯩꯇꯅ ꯋꯥꯟ ꯁꯥꯏꯗꯦꯗꯇ ꯊꯕꯛ ꯇꯧꯗꯕ, ꯍꯥꯏꯕꯗꯤ ꯀꯦꯟꯗ꯭ꯔꯒꯤ ꯄꯤꯔꯛꯑꯗꯤ ꯐꯪꯗꯕ ꯃꯐꯝꯗꯣ ꯐꯪꯍꯟꯕ, ꯅꯠꯇꯗꯅ ꯑꯦꯁ ꯁꯤꯒꯤ ꯀꯥꯡꯕꯨꯁꯤꯗꯤ, ꯁꯤꯒꯤ ꯀꯨꯂꯨꯞꯁꯤꯗꯤ ꯑꯩꯈꯣꯏ ꯀꯩꯅꯣ ꯇꯧꯗꯕꯅꯤꯅ ꯈꯥꯏꯗꯣꯛꯑ ꯊꯝꯕ ꯅꯠꯇꯕ ꯂꯤꯗꯔꯁꯤꯒꯤꯀꯣ ꯃꯊꯧꯁꯦ꯫ ꯑꯗꯨꯅ ꯄ꯭ꯔꯖꯥꯅ ꯍꯥꯏꯒꯗꯕꯁꯨ, "ꯍꯦ, ꯁꯤꯗꯤ ꯅꯪ ꯇꯧꯐꯝ ꯊꯣꯛꯄꯅꯤ, ꯑꯩ ꯊꯥꯗꯒꯦꯔꯥ ꯊꯥꯗꯔꯣꯏꯒꯦꯔꯥ, ꯊꯥꯔꯨꯅ ꯀꯣꯏꯂꯥꯁꯇꯣ" ꯍꯥꯏꯕ ꯉꯝꯕꯒꯤ ꯁꯛꯇꯤ ꯑꯃꯁꯨ ꯗꯔꯀꯥꯔ ꯑꯣꯏꯌꯦꯕ ꯄ꯭ꯔꯖꯥꯁꯨ꯫ ꯄ꯭ꯔꯖꯥꯁꯨ ꯀꯩꯗꯧꯕꯅꯣ ꯈꯪꯗꯦꯕ꯫ "ꯏꯁ, ꯑꯩꯅ ꯅꯣꯏ ꯀꯦꯟꯗ꯭ꯔꯁꯤ ꯀꯩꯅꯣ ꯁꯨꯃꯥꯏ ꯁꯨꯃꯥꯏꯅ ꯇꯧꯔꯤꯁꯦ" ꯍꯥꯏꯕꯗ ꯍꯥꯏꯔꯛꯇꯣꯏꯅꯦꯕ꯫ "ꯑꯁ, ꯑꯩꯈꯣꯏꯗꯤ ꯆꯪꯕ ꯏꯀꯥꯏꯁꯦ, ꯚꯣꯠ ꯑꯃꯗ ꯇꯤꯀꯠ, ꯍꯠ, ꯑꯗꯨꯒꯤ ꯒꯙꯥꯒꯤ ꯀꯣꯛꯇꯣ ꯆꯦꯜꯂꯗꯤ ꯁꯨꯡꯌꯥ ꯌꯥꯔꯣꯏ" ꯍꯥꯏꯕꯅꯦꯕ꯫ ꯀꯥꯕꯨ ꯀꯥꯈ꯭ꯔꯒꯗꯤ ꯃꯗꯨ ꯃꯣꯏꯒꯤ ꯔꯦꯁꯄꯣꯟꯁꯤꯕꯤꯂꯤꯇꯤꯅꯦꯕ꯫ ꯑꯗꯣꯝꯕꯗ ꯆꯠꯅꯗꯦꯕ ꯑꯩꯈꯣꯏꯁꯦ꯫ ꯑꯗꯨꯅ ꯀꯩꯅꯣ, ꯆꯟꯗ꯭ꯔ, ꯑꯩꯅ ꯍꯥꯏꯁꯦ, ꯌꯥꯝꯅ ꯑꯩꯈꯣꯏꯁꯦ ꯁꯣꯜꯂꯤꯕ, ꯑꯩꯈꯣꯏ ꯄ꯭ꯔꯖꯥꯒꯤ ꯀꯩꯅꯣ, ꯃꯣꯏꯒꯤ ꯀꯩꯅꯣꯁꯦ ꯉꯝꯖꯗꯕ ꯂꯩꯔꯤꯕ꯫ ꯑꯗꯨ ꯅꯠꯇꯦꯕ꯫ ꯇꯧꯍꯟꯒꯗꯕꯅꯦꯕ ꯑꯗꯨꯗꯤ꯫ ꯈꯥꯏꯗꯣꯛꯄꯩ ꯃꯣꯏꯒꯤ ꯔꯥꯏꯠ ꯅꯠꯇꯦꯕ꯫ ꯃꯣꯏꯅ, ꯑꯩꯅ ꯍꯥꯏꯁꯤꯅꯤ, ꯀꯣꯏꯂꯥ ꯀꯩꯅꯣ ꯇꯧꯔꯒ, ꯈꯣꯡꯕꯥꯟ ꯇꯧꯔꯨꯔꯒ, ꯀꯩꯅꯣ ꯇꯧ, ꯍꯨꯃꯥꯡ ꯃꯃꯜꯅ ꯄꯨꯁꯤꯜꯂꯒ ꯄꯩꯁꯥꯗꯨꯅ ꯁꯦꯝꯕꯤꯕ ꯅꯠꯇꯦ꯫ ꯃꯁꯥꯒꯤ ꯒꯣꯔꯃꯦꯟꯅ ꯄꯤꯊꯔꯒ ꯂꯩꯖꯈ꯭ꯔꯕ ꯐꯟꯅꯤ, ꯃꯣꯏ MLA ꯑꯃꯃꯝꯒꯤ ꯕꯖꯦꯠꯅꯤꯀꯣ ꯑꯗꯨꯗꯤ꯫ ꯑꯗꯨꯏꯗꯨꯅ ꯃꯗꯨꯗꯩꯗꯨꯗ ꯍꯧꯖꯤꯛꯁꯦ ꯍꯔꯥꯎꯕ ꯍꯔꯥꯎꯗꯕ ꯇꯣꯛꯈ꯭ꯔꯣ꯫ ꯑꯩꯅ ꯑꯗꯨꯗꯩꯗꯨꯗ ꯋꯥꯈꯜꯗꯣ, "ꯑꯁ, ꯑꯩꯈꯣꯏꯒꯤꯗꯤ ꯑꯗꯨ ꯐꯩꯅꯦ" ꯍꯥꯏꯕꯒꯤ ꯄꯣꯠꯇꯣ ꯇꯣꯛꯄꯤꯔꯣ꯫ ꯂꯩꯕꯥꯛ ꯆꯠꯍꯟꯕ ꯉꯝꯃꯛꯇ꯭ꯔꯕꯅꯤ, ꯑꯦꯁꯦꯝꯕ꯭ꯂꯤ ꯔꯟ ꯇꯧꯗ꯭ꯔꯕꯅꯤ, ꯃꯁꯤ ꯀꯔꯤꯒꯤ ꯆꯪꯗ꯭ꯔꯤꯅꯣ? ꯅꯣꯏꯅ ꯑꯦꯁꯦꯝꯕ꯭ꯂꯤ ꯆꯪ ꯉꯝꯗ꯭ꯔꯤꯁꯦ ꯀꯔꯤꯒꯤꯅꯣ? ꯅꯣꯏ ꯍꯥꯎꯁꯀꯤ ꯀꯩꯅꯣ ꯇꯧꯗ꯭ꯔꯤꯁꯦ ꯀꯔꯤꯒꯤꯅꯣ? ꯉꯁꯤ ꯌꯦꯡꯉꯨ, ꯑꯃꯔꯣꯝꯗ ꯍꯥꯏꯕꯩ ꯋꯥꯗꯅꯤ, ꯃꯥꯒꯤ ꯀꯩꯅꯣꯒꯁꯦ, ꯀꯦꯕꯤꯅꯦꯠꯀꯁꯦ ꯅꯍꯥꯟ ꯑꯗꯨꯝ ꯑꯩꯈꯣꯏꯒꯤ ꯑꯣꯅꯔꯦꯕꯜ CMꯅ ꯅꯍꯥꯟ ꯑꯗꯨꯝ ꯂꯧꯊꯔꯒ ꯅꯣꯡ ꯅꯤꯅꯤꯗ ꯑꯗꯨꯝ ꯄꯤꯖꯔꯕ ꯌꯥꯕꯁꯦ ꯑꯃꯨꯛ ꯗꯦꯜꯂꯤꯗ ꯑꯃꯨꯛ ꯆꯦꯜꯂꯤꯅꯤ, ꯑꯃꯨꯛ ꯎꯄꯥꯏ ꯂꯩꯇꯕꯅꯤꯅ ꯃꯥꯁꯨ꯫ ꯁꯤꯒꯨꯝꯕꯁꯤꯅ ꯁꯨꯝ ꯂꯩꯔꯒꯗꯤ ꯌꯥꯔꯣꯏ ꯍꯥꯏꯕꯅꯤꯗ꯫ ꯑꯩ ꯇꯥꯃꯣ ꯈꯦꯝꯆꯥꯟ ꯐꯠꯇꯦ ꯍꯥꯏꯕꯒꯤ ꯋꯥ ꯅꯠꯇꯦꯕ꯫ ꯑꯩꯈꯣꯏꯒꯤ CM ꯑꯣꯏꯔꯒꯁꯨ ꯑꯩꯅ ꯍꯥꯏꯅ ꯄꯥꯏꯔꯒꯗꯤ ꯃꯊꯧꯅꯥ ꯈꯔ ꯃꯐꯝ ꯆꯥꯕꯗ ꯌꯨꯁ ꯇꯧꯁꯦꯕ꯫ ꯃꯥꯅ ꯑꯗꯨꯒꯤ ꯃꯍꯨꯠꯇ ꯍꯥꯏꯋꯦꯁꯤ ꯍꯥꯡꯅꯕ ꯂꯣꯏꯅꯃꯛ ꯃꯥꯟꯅꯃꯤꯟꯅꯔꯒ, "ꯑꯦ, ꯃꯁꯤꯃꯗꯤ ꯑꯩꯈꯣꯏ ꯂꯤꯗꯔ ꯑꯩꯅ ꯑꯣꯏꯔꯦ, ꯁꯤ ꯃꯌꯥꯝꯁꯤꯅ ꯑꯩꯈꯣꯏ ꯃꯥꯟꯅꯃꯤꯟꯅꯔꯒꯅꯦ, ꯀꯔꯤꯅꯣ ꯑꯃ ꯁ꯭ꯇꯦꯞ ꯑꯃ ꯂꯧꯁꯟꯁꯤ, ꯆꯪꯁꯤꯟꯁꯤ" ꯍꯥꯏꯕꯒꯤ ꯑꯗꯣꯝꯗ ꯇꯧꯗ꯭ꯔꯦꯕ꯫ ꯑꯦꯁꯦꯝꯕ꯭ꯂꯤꯁꯦ ꯊꯨꯅ ꯑꯩꯈꯣꯏ ꯃꯌꯥꯝꯁꯦ ꯀꯩꯅꯣꯁꯤ ꯃꯇꯝ ꯕꯖꯦꯠꯀꯤ ꯀꯩꯒꯤ ꯑꯣꯏꯔꯁꯨ ꯈꯟꯅꯕꯁꯤꯗ ꯑꯩꯈꯣꯏ ꯈꯔ ꯄꯥꯁ ꯇꯧꯍꯧꯗꯕ ꯂꯣꯒꯤ ꯁꯦꯛꯁꯟꯗ ꯑꯩꯈꯣꯏ ꯈꯔ ꯇꯧꯗꯕ ꯌꯥꯗ꯭ꯔꯦ, ꯑꯗꯨꯗꯨꯅ ꯁꯤ ꯇꯧꯅꯕ ꯍꯥꯏꯕ ꯑꯗꯨꯝꯕꯒꯤ ꯁꯦꯝꯕꯒꯤ ꯊꯕꯛꯁꯦ ꯃꯣꯏ ꯉꯥꯏꯗꯕꯤꯗ ꯑꯩꯈꯣꯏꯅ ꯍꯥꯏꯅ ꯑꯩꯈꯣꯏꯅꯁꯨ ꯈꯔ ꯊꯨꯖꯟꯖꯅꯕ ꯂꯝꯕꯤꯁꯦ ꯁꯤꯟꯁꯦꯕ꯫ ꯋꯥꯗꯗꯤ ꯍꯥꯏꯕꯩ ꯋꯥꯅꯦꯕ꯫ ꯑꯗꯨꯝ ꯁꯤꯗꯤ ꯑꯗꯨꯝ ꯇꯦꯔꯤ ꯃꯦꯔꯤ ꯍꯥꯃꯨꯁꯦ ꯑꯗꯨꯝ ꯇꯥ ꯂꯩꯔꯦꯕ꯫ ꯍꯧꯖꯤꯛ ꯌꯦꯡꯉꯣ, ꯃꯣꯏꯅꯗꯤ ꯉꯁꯥꯏꯒꯤ ꯂꯨꯄꯥ 5,000, 5,000ꯒꯤ ꯍꯥꯎꯁꯀꯤ ꯇꯧꯕꯗꯣ, ꯑꯗꯣ ꯁ꯭ꯋꯥꯏ ꯄ꯭ꯔꯖꯥ ꯀꯩꯁꯨ ꯍꯔꯥꯎꯔꯣꯏ꯫ IDPꯁꯤꯡ ꯀꯗꯥꯏꯗꯅꯣ ꯁꯥꯔꯨꯗꯣꯏꯁꯦ? ꯑꯩ ꯍꯟꯖꯟꯅꯁꯨ ꯍꯥꯏꯁꯤꯅꯦꯕ꯫ ꯑꯗꯨꯅ ꯑꯗꯨꯒꯨꯝꯕꯗ ꯑꯩꯈꯣꯏ ꯌꯥꯝ ꯄꯦꯟꯊꯣꯛꯏꯁꯤ ꯄ꯭ꯔꯖꯥꯗꯅꯤꯀꯣ ꯑꯩꯅ ꯍꯥꯏꯖꯩꯁꯦ, ꯑꯩ ꯀꯅꯥꯝꯇꯗ ꯅꯠꯇꯦ꯫ ꯑꯗꯨꯅ ꯑꯩꯈꯣꯏꯅ ꯇꯧꯒꯗꯕ ꯈꯣꯡꯊꯥꯡꯁꯦ ꯀꯔꯣꯝꯗ ꯆꯠꯂꯒ ꯐꯒꯅꯤ ꯍꯥꯏꯕꯗꯣ ꯈꯟꯗ꯭ꯔꯒꯗꯤ, ꯉꯁꯤꯁꯤ ꯑꯣꯏꯔꯛꯏꯕ ꯐꯤꯕꯝꯁꯤꯗꯒꯤ ꯍꯦꯟꯅ ꯍꯦꯟꯅ ꯀ꯭ꯔꯤꯇꯤꯀꯦꯜꯗ ꯁꯨꯝ ꯑꯣꯏꯔꯛꯑꯅꯤ ꯍꯥꯏꯕꯩ ꯋꯥꯅꯦꯕ꯫ ꯑꯗꯨꯅ ꯃꯗꯨꯒꯨꯝꯕꯁꯦ ꯑꯩꯈꯣꯏ ꯂꯩꯕꯤꯔꯤꯕ ꯀ꯭ꯂꯕ, ꯃꯩꯔꯥꯁꯪ ꯅꯠꯇ꯭ꯔꯥ, ꯑꯣꯔꯒꯅꯥꯏꯖꯦꯁꯟꯁꯨ ꯉꯥꯏꯔꯦ, ꯑꯃꯁꯨ ꯉꯥꯏꯔꯦ, ꯑꯩ ꯏꯁꯥꯃꯛꯁꯨ ꯌꯥꯝ ꯁꯣꯏꯈ꯭ꯔꯦꯕ꯫ ꯑꯩꯁꯨ ꯃꯇꯝ ꯆꯥꯅ ꯂꯩꯕꯥꯛꯀꯤ ꯀꯔꯤꯒꯤ ꯀꯩꯅꯣ ꯇꯧꯗꯕ, ꯌꯨꯝꯒꯤ ꯍꯤꯡꯗ ꯌꯥꯗꯕꯅꯦ ꯍꯥꯏꯕꯒꯤꯗ ꯂꯣꯏ ꯂꯩꯅꯔꯨꯕꯅꯤꯅ ꯉꯁꯤꯁꯦ ꯀꯩꯅꯣ ꯇꯧꯔꯦ꯫ ꯑꯗꯨꯕꯨ ꯇꯧꯗꯕꯁꯨ ꯌꯥꯗꯦ, ꯑꯗꯨꯁꯨ ꯍꯥꯏꯁꯦ ꯌꯦꯡꯉꯨꯅꯦ꯫ ꯑꯗꯨꯅ ꯁꯨꯃꯥꯏꯅ ꯇꯧꯕꯗꯒꯤ ꯂꯣꯏ ꯁꯣꯏꯊꯔꯕꯅꯤꯅ ꯍꯟꯗꯛꯇꯤ ꯑꯃꯨꯛꯇꯪ ꯃꯤꯠ ꯃꯥꯏꯁꯦ ꯄꯥꯡꯉꯒ, ꯑꯩꯅꯗꯤ ꯑꯗꯨꯝ ꯃꯐꯝ ꯃꯐꯝ ꯈꯔꯗꯗꯤ ꯑꯗꯨꯝ ꯍꯥꯏꯕꯅꯦ, ꯅꯣꯏꯅ ꯄ꯭ꯔꯖꯥꯅꯅꯦ ꯐꯩꯌꯦꯅ ꯈꯟꯕ ꯅꯣꯏꯒꯤ ꯀꯦꯟꯗ꯭ꯔꯗꯨꯗ ꯂꯩꯕꯥꯛꯀꯤꯗꯃꯛ ꯈꯜꯂꯤ, ꯂꯥꯏꯔꯕ ꯑꯣꯏꯔꯒꯁꯨ ꯑꯗꯨ ꯄꯨꯊꯣꯛꯄꯁꯨ, ꯑꯗꯨ ꯄꯨꯊꯣꯛꯄ ꯌꯥꯏ ꯈꯪꯗꯕꯁꯨ ꯂꯩꯔꯤꯕ, ꯆꯟꯗ꯭ꯔ, ꯈꯪꯕ꯭ꯔꯥ? ꯈꯔ ꯈꯔ ꯑꯔꯥꯞꯄꯗꯗꯤ ꯏꯃꯥ ꯏꯕꯦꯜꯁꯦ, "ꯍꯩꯃꯥ, ꯑꯗꯨꯃꯥꯏꯅꯁꯨ ꯌꯥꯕ꯭ꯔꯥꯅꯦ? ꯑꯩꯈꯣꯏꯗꯤ ꯈꯪꯗꯕꯅꯤꯅ" ꯂꯥꯛꯑꯒ ꯍꯥꯏꯔꯕꯗꯨꯅ ꯑꯗꯨꯝ ꯀꯩꯅꯣ ꯑꯣꯏꯔꯕꯒꯤ ꯋꯥꯈꯜꯗ ꯂꯩꯕꯁꯨ ꯂꯩꯕ꯫ ꯑꯗꯨꯅ ꯑꯩꯈꯣꯏꯁꯦ ꯑꯩꯒꯤ ꯔꯥꯏꯠ, ꯑꯩꯒꯤ ꯍꯛꯁꯦ ꯈꯔ ꯑꯩꯈꯣꯏꯒꯤ ꯑꯦꯋꯥꯔꯅꯦꯁ ꯄ꯭ꯔꯣꯒ꯭ꯔꯥꯝ ꯑꯃꯁꯨ ꯗꯔꯀꯥꯔ ꯂꯩꯌꯦꯕ꯫ ꯑꯩꯒꯤ ꯔꯥꯏꯠꯁꯤ ꯀꯔꯤꯅꯣ, ꯑꯩꯒꯤ ꯍꯛꯁꯤ ꯀꯔꯤꯅꯣ ꯍꯥꯏꯕꯁꯦ꯫ ꯑꯗꯨꯅ ꯏꯃꯥ ꯏꯕꯦꯜꯁꯨ ꯋꯥꯗꯗꯤ ꯑꯩꯈꯣꯏꯅꯗꯤ ꯁꯨꯝ ꯎꯕꯗꯗꯤ ꯏꯃꯥ ꯏꯕꯦꯜꯁꯦ ꯂꯨꯄꯥ 500 ꯍꯥꯏꯕꯤꯕ, 500ꯒꯤ ꯅꯠꯇꯕꯁꯨ ꯂꯥꯛꯆꯕ ꯌꯥꯎꯋꯦꯕ ꯁꯨꯕꯂꯥ꯫ ꯑꯩꯅ ꯇꯁꯦꯡꯅ ꯊꯦꯡꯅꯕꯩꯅꯤꯀꯣ ꯃꯁꯦ꯫ ꯑꯗꯨꯅ ꯈꯇꯪ ꯐꯒꯗ꯭ꯔꯥ, ꯃꯥꯅ ꯍꯥꯏꯁꯤꯅ ꯑꯃꯨꯛ ꯐꯒꯗ꯭ꯔꯥ ꯍꯥꯏꯕꯒꯤ ꯑꯃꯨꯛ ꯆꯦꯟꯖ ꯑꯃ ꯌꯥꯝ ꯋꯥꯕ ꯋꯥꯕ ꯂꯩꯌꯦꯕ, ꯈꯪꯕ꯭ꯔꯥ? ꯑꯗꯨꯗꯨꯅ ꯃꯔꯝ ꯑꯣꯏꯔꯒ ꯃꯁꯥꯅꯗꯤ ꯀꯩꯅꯣꯗꯤ ꯈꯪꯖꯗꯕ, ꯑꯗꯨꯝ ꯂꯩꯕꯥꯛꯇꯤ ꯄꯨꯛꯅꯨꯡꯗ ꯅꯨꯡꯁꯤꯕꯅꯤꯅ ꯆꯨꯝꯒꯗ꯭ꯔꯥ ꯆꯨꯝꯒꯗ꯭ꯔꯥ ꯍꯥꯏꯗꯅ ꯑꯗꯨꯃꯥꯏꯅ ꯀꯩꯅꯣ ꯇꯧꯖꯗꯕ, ꯏꯟꯅꯖꯕ ꯏꯃꯥ ꯏꯕꯦꯜ ꯃꯌꯥꯝ ꯑꯃꯁꯨ ꯂꯩꯌꯦꯕ꯫ ꯑꯗꯨꯅ ꯃꯔꯝ ꯑꯣꯏꯔꯒ ꯑꯩꯅ ꯍꯥꯏꯅꯤꯡꯉꯤꯗꯤ ꯑꯩꯈꯣꯏꯒꯤ ꯂꯩꯔꯤꯕ ꯌꯨꯠ, ꯂꯩꯔꯤꯕ ꯏꯟꯈꯠꯂꯛꯏꯕ ꯍꯟꯗꯛ ꯑꯩꯈꯣꯏꯒꯤ 18 ꯑꯕꯞꯇꯒ ꯂꯥꯛꯀꯗꯕ ꯃꯌꯥꯝꯁꯤꯅ ꯇꯧꯔꯀꯣ, ꯇꯥꯁꯟꯃꯤꯟꯅꯔꯒ ꯀꯃꯥꯏꯅ ꯇꯧꯗꯅ ꯑꯩꯈꯣꯏꯒꯤ ꯍꯛꯁꯦ ꯆꯞ ꯆꯥꯕ ꯃꯐꯝꯗ ꯁꯤꯖꯤꯟꯅꯍꯟꯕ꯫ ꯑꯁꯥꯝ ꯀꯩꯗꯧꯕꯒꯤ ꯉꯁꯤ ꯃꯤꯅ ꯔꯦꯁꯄꯦꯛ ꯇꯧꯔꯤꯅꯣꯕ? ꯅꯣꯔꯠ ꯏꯁ ꯑꯣꯏꯔꯒꯁꯨ ꯅꯠꯇ꯭ꯔꯣ? ꯑꯇꯣꯞꯄ ꯁ꯭ꯇꯦꯠ ꯃꯌꯥꯝꯗ, ꯅꯥꯒꯥꯂꯦꯟ ꯑꯗꯨꯝ ꯉꯁꯤ ꯑꯗꯨꯝ ꯂꯩꯔꯤ ꯅꯠꯇ꯭ꯔꯥ? ꯑꯗꯨꯒ ꯑꯩꯈꯣꯏ ꯃꯅꯤꯄꯨꯔꯁꯤꯅ ꯀꯔꯤꯅꯣꯕ ꯇꯧꯕꯤꯔꯤꯁꯦ? ꯑꯗꯣ ꯀꯅꯥꯅꯅꯣ? ꯑꯩꯈꯣꯏꯅ ꯑꯩꯈꯣꯏꯕꯨ ꯃꯤꯍꯨꯠ ꯈꯟꯕ ꯃꯇꯝꯗ ꯑꯩꯈꯣꯏ ꯁꯥꯔ ꯄ꯭ꯔꯦꯃꯥꯅꯟꯗꯅ ꯑꯃꯨꯛ ꯑꯃꯨꯛ ꯍꯥꯏꯕ ꯂꯩꯕꯅꯦ, ꯃꯤꯗꯤ ꯑꯣꯏꯔꯒ ꯍꯨꯠ ꯌꯥꯎꯔꯝꯗ꯭ꯔꯦ꯫ ꯑꯗꯣ ꯑꯗꯨꯒꯤ ꯍꯨꯠꯇꯣ ꯑꯃꯨꯛꯇꯪ ꯌꯥꯎꯍꯟꯕ ꯑꯃ ꯇꯧꯔ, ꯂꯩꯕꯒꯤ ꯍꯨꯠꯇꯣ ꯌꯥꯎꯗ꯭ꯔꯒꯗꯤ ꯂꯝꯕꯤ ꯂꯩꯇꯦꯕ ꯑꯩꯈꯣꯏ꯫ ꯑꯣꯀꯦ, ꯑꯣꯖꯥ꯫ ꯏꯃꯥ ꯌꯥꯝ ꯐꯖꯅ ꯊꯝꯕꯤꯔꯦ꯫ ꯏꯃꯥꯅꯁꯨ ꯌꯥꯝ ꯆꯨꯝꯃꯦ꯫ ꯍꯧꯖꯤꯛ ꯏꯂꯦꯛꯁꯟꯁꯤꯁꯨ ꯀꯨꯏꯗ꯭ꯔꯃꯤ, 2027ꯒꯤ꯫ ꯑꯗꯨꯅ ꯍꯧꯖꯤꯛ ꯄꯣꯂꯤꯇꯤꯀꯦꯜ ꯄꯥꯔꯇꯤꯁꯤꯡꯒꯤꯁꯨ, ꯏꯔꯦꯁꯄꯦꯛꯇꯤꯚ ꯑꯣꯐ ꯀꯣꯡꯒ꯭ꯔꯦꯁ, ꯑꯗꯒꯤꯗꯤ BJP, ꯃꯌꯥꯝꯁꯦ ꯂꯣꯏꯅꯃꯛ 2027ꯁꯦ ꯃꯤꯠꯌꯦꯡ ꯊꯝꯃꯀꯥꯟꯗ ꯂꯦꯡꯅꯕ ꯍꯧꯔꯛꯄ ꯄꯣꯠꯁꯤꯃ ꯂꯩꯔꯦ꯫ ꯃꯔꯛꯁꯤꯗ ꯄ꯭ꯔꯖꯥꯒꯤ ꯃꯣꯔꯥꯂꯤꯇꯤ, ꯄꯤꯄꯜꯁ ꯃꯣꯔꯥꯂꯤꯇꯤ, ꯄꯤꯄꯜꯁꯦ ꯀꯌꯥꯃꯨꯛ ꯌꯥꯝꯅ ꯏꯟꯐꯣꯔꯝ ꯑꯣꯏꯔꯒꯦ ꯍꯥꯏꯕ ꯋꯥꯐꯝꯁꯤꯒꯤ ꯑꯆꯧꯕ ꯋꯥꯍꯪꯒꯤ ꯂꯥꯛꯇꯣꯏꯁꯦ꯫ ꯃꯁꯤꯗ ꯑꯩꯈꯣꯏ ꯏꯂꯦꯛꯁꯟ ꯁꯤꯒꯤ ꯈꯜꯂꯝꯗꯥꯏꯒꯤ ꯑꯩꯈꯣꯏꯒꯤ ꯌꯥꯝꯅ ꯀ꯭ꯔꯨꯁꯤꯌꯦꯜ ꯑꯣꯏꯕ ꯃꯇꯝꯁꯤꯗ ꯑꯩꯈꯣꯏꯒꯤ ꯄꯪꯊꯕ ꯀꯥꯎꯊꯣꯛꯄ ꯑꯃꯁꯨꯡ ꯑꯩꯈꯣꯏꯒꯤ ꯒ꯭ꯌꯥꯟ ꯃꯥꯡꯕꯒꯤ ꯊꯕꯛꯇꯤ ꯇꯧꯔꯒꯨꯝꯁꯦ ꯋꯥꯐꯝꯁꯨ ꯂꯩꯔꯦ꯫ ꯑꯗꯨꯒ ꯂꯣꯏꯅ ꯂꯣꯏꯅꯅ ꯄ꯭ꯔꯖꯥꯒꯤꯁꯨ ꯑꯣꯏꯔꯀꯥꯟꯗ ꯑꯩꯈꯣꯏꯒꯤ ꯔꯦꯄ꯭ꯔꯖꯦꯟꯇꯦꯇꯤꯞꯁꯤꯡꯁꯤꯅꯁꯨ ꯀꯔꯝꯕ ꯋꯥꯈꯜꯂꯣꯟꯒ ꯂꯣꯏꯅꯅ ꯑꯩꯈꯣꯏꯅ ꯃꯤꯍꯨꯠ ꯑꯣꯏꯅꯅꯕꯒꯤ, ꯔꯦꯄ꯭ꯔꯖꯦꯟ ꯇꯧꯅꯕꯒꯤ ꯊꯣꯛꯂꯛꯄꯅꯣ ꯍꯥꯏꯕꯒꯤ ꯑꯆꯧꯕ ꯁꯤꯁꯤꯒꯤ ꯀꯩꯅꯣꯁꯤꯃꯁꯨ, ꯋꯥꯍꯪꯁꯤꯃꯁꯨ ꯂꯩ꯫ ꯑꯣꯖꯥ ꯆꯟꯗ꯭ꯔ, ꯏꯃꯔꯖꯦꯟꯁꯤꯒꯤ, ꯏꯟꯇꯔꯇꯦꯟꯃꯦꯟꯒꯤ ꯑꯣꯏꯔꯣ, ꯀꯟꯇꯤꯟꯖꯦꯟꯁꯤꯒꯤ ꯑꯣꯏꯔꯣ ꯂꯩꯔꯤ꯫ ꯑꯗꯨꯗ ꯑꯗꯨꯅ ꯆꯪꯉꯀꯥꯟꯗ ꯑꯩꯈꯣꯏꯅ ꯀꯩꯒꯨꯝꯕ ꯑꯁꯨꯃꯥꯏꯅ ꯍꯥꯏꯕ, ꯃꯥꯒꯤ ꯊꯣꯡꯗ ꯆꯪꯉꯨꯕ ꯍꯥꯏꯇꯥꯔꯦ, ꯃꯁꯤ ꯊꯣꯏꯗꯣꯛꯅ ꯀꯥꯏꯗꯦ ꯍꯥꯏꯕꯒꯤ ꯋꯥꯐꯝꯗꯣ ꯊꯝꯕꯤ ꯍꯥꯏꯇꯥꯔꯦ꯫ ꯏꯃꯥꯗ ꯑꯩ ꯂꯥꯛꯆꯒꯦ꯫ ꯏꯃꯥ, ꯀ꯭ꯂꯣꯖꯤꯡ ꯔꯤꯃꯥꯔꯛ ꯑꯣꯏꯅ ꯑꯩꯈꯣꯏꯅ ꯏꯂꯦꯛꯁꯟꯒꯤ ꯃꯇꯝꯗ, ꯑꯗꯨ ꯏꯂꯦꯛꯁꯟꯒꯤ ꯃꯃꯥꯡꯗ, ꯕꯤꯐꯣꯔꯗ ꯁꯤꯒꯨꯝꯃꯥꯏꯅ ꯇꯧꯕ ꯊꯕꯛꯁꯦ ꯃꯁꯤ ꯀꯔꯝ ꯍꯥꯏꯅ ꯃꯁꯤ ꯖꯁꯇꯤꯐꯥꯏꯕꯜ ꯑꯣꯏꯌꯦꯅ ꯈꯟꯕꯤꯕ꯭ꯔꯥ? ꯏꯃꯥꯅ ꯀꯔꯤ ꯃꯣꯠ ꯊꯝꯕꯤꯅꯤꯡꯉꯤ? ꯉꯁꯤ ꯎꯅꯔꯛꯏꯁꯨ ꯑꯇꯩ ꯅꯠꯇꯦꯗ, ꯄꯩꯁꯥ ꯀꯩꯅꯣ ꯇꯧꯕꯁꯦ ꯁꯦꯡꯅ ꯍꯥꯏꯔꯕꯗ ꯑꯗꯨꯝ ꯑꯩꯈꯣꯏꯒꯤ ꯁꯪꯒ ꯄꯪꯒ ꯂꯩꯕꯁꯨ ꯑꯗꯨꯝ ꯊꯤꯀꯥ ꯂꯧꯊꯗꯅ ꯑꯗꯨꯝ ꯇꯧꯅꯕꯁꯨ ꯃꯌꯥꯝ ꯑꯃ ꯌꯥꯎꯔꯤꯗꯀꯣ꯫ ꯀꯩꯅꯣꯒꯤ ꯑꯃ ꯑꯃꯒꯤ ꯅꯠꯇꯕꯗꯁꯨ ꯑꯗꯨꯝ ꯏꯅꯥꯛ ꯈꯨꯟꯕ ꯃꯌꯥꯝ ꯑꯃꯁꯨ ꯑꯗꯨꯝ ꯃꯣꯏ ꯑꯗꯨꯝ ꯀꯩꯅꯣ ꯄꯥꯔꯇꯤ ꯐꯝꯃꯤꯟꯅꯔꯒ ꯑꯗꯨꯝ ꯃꯣꯏ ꯃꯣꯏ ꯌꯥꯅ ꯌꯥꯅꯕꯗꯤ ꯑꯗꯨꯝ ꯄꯤꯅꯔꯤꯑꯕ꯫ ꯈꯥꯂꯤ ꯀꯩꯅꯣꯅ ꯑꯩꯈꯣꯏ ꯂꯥꯏꯔꯕꯗꯤ ꯃꯄꯥꯟ ꯊꯣꯛꯑꯦ ꯍꯥꯏꯕꯗꯣ, ꯂꯥꯏꯔꯕꯒꯅ ꯃꯄꯥꯟ ꯊꯣꯛꯄꯩ ꯋꯥꯅꯦꯕ, ꯏꯅꯥꯛ ꯈꯨꯟꯕ ꯃꯅꯨꯡꯒꯤꯅ ꯑꯃꯨꯛ ꯑꯗꯨꯝ ꯌꯥꯅ ꯐꯣꯟꯗ ꯇꯧꯔ ꯂꯥꯛꯑꯣ ꯑꯗꯨ ꯍꯥꯏꯔꯒ ꯑꯗꯨꯝ ꯇꯧꯅꯕꯩ ꯋꯥꯅꯦꯕ꯫ ꯑꯗꯨꯅ ꯅꯤꯕꯩ ꯋꯥꯗꯤ ꯏꯅꯥꯛ ꯈꯨꯟꯕꯅꯁꯨ ꯅꯤ, ꯂꯥꯏꯔꯕꯁꯨ ꯅꯤ, ꯆꯞ ꯃꯥꯟꯅꯩꯕꯀꯣ꯫ ꯑꯗꯨꯒꯤ ꯊꯣꯏꯗꯣꯛꯄ ꯀꯩꯁꯨ ꯀꯩꯅꯣ ꯅꯠꯇꯦꯗ꯫ ꯑꯩꯈꯣꯏꯅ ꯍꯥꯏꯗꯤ ꯂꯧꯖꯧ ꯇꯧꯖꯧ, ꯑꯗꯨ ꯃꯣꯏꯒꯤ ꯍꯧꯖꯤꯛ ꯇꯥꯃꯣ ꯇꯣꯝꯆꯥꯅꯁꯨ ꯍꯥꯏꯈ꯭ꯔꯦ, ꯃꯥ ꯂꯤꯗꯔꯅꯤ ꯍꯥꯏꯖꯕꯅꯦ ꯍꯥꯏꯕꯅꯦꯕ꯫ ꯍꯥꯏꯖꯁꯅꯨ, ꯀꯩꯁꯨ ꯀꯥꯏꯗꯦ, ꯀꯩꯁꯨ ꯀꯩꯝꯇ ꯑꯗꯨꯗ ꯂꯩꯇꯦ꯫ ꯇꯧꯕꯇꯕꯨ ꯃꯗꯨꯒꯤ ꯍꯥꯏꯔꯨꯔꯒ ꯍꯌꯦꯡ ꯑꯩꯈꯣꯏꯒꯤ ꯏꯁꯥꯅ ꯒ꯭ꯌꯥꯟ ꯇꯥꯕ ꯍꯥꯏꯕ ꯑꯃꯗꯤ ꯂꯩꯗꯅ, ꯏꯁꯥꯒꯤ ꯒ꯭ꯌꯥꯟ ꯇꯥꯕ ꯑꯃꯁꯨ ꯂꯩꯕ꯫ ꯃꯔꯝꯗꯤ ꯑꯩꯅ ꯉꯁꯤ ꯅꯤꯔꯛꯏꯕ, ꯑꯩꯅ ꯉꯁꯤ ꯃꯥꯏ ꯃꯅꯥꯛ ꯆꯪꯉꯛꯏꯕ ꯄꯣꯠꯁꯦ ꯀꯔꯤꯒꯤꯗꯃꯛꯇ ꯆꯪꯉꯤꯅꯣ? ꯀꯩꯒꯤꯅꯣ ꯍꯥꯏꯕꯗꯤ ꯃꯈꯣꯏꯅ ꯃꯈꯣꯏꯒꯤ ꯇꯧꯒꯗꯕ ꯐꯪꯁꯅꯦꯜ, ꯑꯩꯈꯣꯏꯒꯤ ꯒꯨꯗ ꯒꯣꯚꯔꯅꯦꯟꯁ ꯑꯣꯏꯍꯟꯗꯕ, ꯏꯀꯅꯃꯤ ꯗꯥꯎꯟ ꯑꯣꯏꯍꯜꯂꯛꯄ ꯃꯌꯥꯝꯗꯨꯅ ꯃꯔꯝ ꯑꯣꯏꯔꯒ ꯉꯁꯤ ꯑꯩ ꯅꯤꯕ ꯆꯪꯉꯤꯅꯤꯀꯣ, ꯉꯁꯤ ꯑꯩꯉꯣꯟꯗ ꯍꯥꯏꯔꯤꯅꯤꯀꯣ ꯍꯥꯏꯕꯒꯤ ꯃꯈꯣꯏꯗ ꯋꯥꯈꯜꯗꯣ ꯈꯜꯂꯒ ꯑꯩꯅ ꯍꯥꯏꯖꯔꯤꯅ ꯑꯗꯨꯒꯨꯝꯕ ꯄꯣꯠꯇꯣ ꯂꯣꯏꯅꯃꯛ ꯇꯣꯛꯂꯛꯅꯕꯒꯤꯗꯃꯛꯇ ꯑꯐꯕ ꯃꯤ ꯈꯟꯁꯦ ꯍꯥꯏꯕꯅꯦꯕ ꯑꯩꯅ ꯍꯥꯏ ꯄꯣꯠꯁꯤꯅ꯫ ꯍꯧꯖꯤꯛ ꯉꯁꯤ ꯆꯪꯅꯔꯤꯕ, ꯉꯁꯤ ꯅꯤꯕꯒꯤꯗꯃꯛꯇ ꯑꯗꯨꯝ ꯂꯣꯏꯅꯃꯛꯀꯤ ꯋꯥ ꯅꯠꯇꯦ꯫ ꯉꯁꯤ ꯁꯦꯡꯅ ꯍꯥꯏꯕ ꯇꯥꯃꯣ ꯇꯣꯝꯆꯥ ꯑꯃꯁꯨꯡ ꯆꯟꯗ꯭ꯔ ꯈꯛꯀꯤ ꯋꯥꯔꯤ ꯅꯠꯇꯦꯕ꯫ ꯄ꯭ꯔꯖꯥꯁꯦ ꯂꯥꯟꯅ ꯎꯕꯒꯤ ꯄꯣꯠ ꯑꯃ ꯂꯩꯔꯤꯕ ꯄꯣꯠꯁꯦ ꯁꯤ ꯂꯩꯊꯣꯛꯄ ꯃꯊꯧ ꯇꯥꯏꯌꯦꯕ꯫ ꯅꯤꯔꯣꯁꯅꯣꯕ, ꯍꯟꯗꯛ ꯇꯥꯝꯗꯨꯗꯤ ꯃꯥ ꯅꯤꯅꯤꯡꯕꯗꯨ ꯅꯤꯔꯣꯁꯅꯣꯕ꯫ ꯇꯧꯕꯇꯕꯨ ꯑꯩꯅ ꯉꯁꯤ ꯅꯤꯔꯤꯁꯤ ꯀꯩꯒꯤꯅꯣ? ꯑꯩꯅ ꯉꯁꯤ ꯑꯩꯒꯤ ꯁꯨꯐꯝ ꯅꯣꯝꯐꯝ ꯂꯩꯇꯕꯗꯩꯅꯤꯀꯣ꯫ ꯑꯗꯨ ꯑꯣꯏꯇꯥꯔꯗꯤ ꯃꯈꯣꯏꯒꯨꯝꯕꯁꯤꯅ ꯁꯨꯝ ꯂꯩꯔꯒꯗꯤ ꯑꯩ ꯍꯟꯖꯤꯟ ꯍꯟꯖꯤꯟꯅ ꯅꯤꯕꯗꯨ ꯑꯣꯏꯔꯅꯤ꯫ ꯑꯗꯨꯅ ꯑꯣꯏꯇꯥꯔꯒꯗꯤ ꯑꯩꯒꯤ ꯂꯤꯗꯔꯁꯦ ꯑꯩꯅ ꯁꯤꯟꯐꯝ ꯊꯣꯛꯏꯀꯣ, ꯃꯇꯥꯡ ꯃꯇꯝ ꯆꯥꯔꯀꯥꯟꯗꯨꯗ ꯍꯥꯏꯕꯒꯤ ꯃꯥꯒꯤ ꯃꯇꯝꯗꯣ ꯁꯤꯡꯉꯒ ꯂꯩꯔꯒ ꯑꯩꯅ ꯍꯥꯏꯅ ꯑꯗꯨꯃꯥꯏꯅ ꯁꯤꯟꯗꯣꯛꯁꯦ ꯍꯥꯏꯕ ꯋꯥꯅꯦꯕ꯫ ꯍꯧꯖꯤꯛ ꯁꯦꯡꯅ ꯍꯥꯏꯔꯕꯗ ꯉꯁꯥꯏꯃꯛꯇꯁꯨ ꯑꯩꯒꯤ ꯏꯔꯝꯗꯝꯗ ꯊꯣꯛꯄ ꯀꯩꯅꯣ ꯀ꯭ꯔꯥꯏꯝꯅꯤ, ꯑꯩ ꯑꯗꯨꯝ ꯍꯥꯏꯖꯒꯦ꯫ ꯑꯩꯈꯣꯏꯒꯤ ꯑꯉꯥꯡ ꯑꯅꯤꯈꯛ ꯃꯃꯥꯡ ꯉꯔꯥꯡ ꯂꯩꯈꯤꯗꯔꯦ ꯇꯧꯕꯗꯣ, ꯍꯧꯖꯤꯛ ꯉꯁꯥꯏ ꯏꯃꯥ ꯃꯩꯔꯥ ꯄꯥꯏꯕꯤ ꯃꯌꯥꯝ ꯈꯜꯂ ꯂꯩꯍꯧꯋꯤ꯫ ꯍꯌꯦꯡꯗꯤ ꯑꯩꯈꯣꯏꯒꯤ ꯀꯩꯅꯣꯗ ꯆꯠꯂꯒ ꯑꯃꯨꯛꯇꯪ ꯍꯥꯏꯕꯤꯁꯤ, ꯆꯥꯅꯤꯡꯉꯥꯏꯐꯥꯎ ꯉꯔꯥꯡ ꯂꯩꯇ꯭ꯔꯕꯅꯤꯅ ꯉꯁꯤ ꯑꯩꯈꯣꯏ ꯂꯩꯀꯥꯏꯗꯒꯤ ꯆꯦꯡ ꯈꯥꯏꯗꯅ ꯈꯣꯠꯇꯅ ꯂꯨꯄꯥ 11,000 ꯑꯃꯕꯨꯗꯤ ꯇꯧꯗꯅ ꯑꯗꯨꯃꯥꯏꯅ ꯆꯦꯡ ꯕꯣꯔꯥ ꯑꯍꯨꯝ ꯃꯔꯤ ꯑꯃꯕꯨꯗꯤ ꯇꯥꯏ, ꯀꯩꯅꯣ, ꯀꯦꯖꯤ 1 ꯄꯨꯊꯣꯛꯑꯣ ꯍꯥꯏꯕꯗ꯫ ꯍꯥꯏꯕꯗꯤ ꯂꯥꯏꯐꯇꯣ ꯈꯤꯇꯪ ꯑꯗꯨꯃꯥꯏꯅ ꯂꯩꯕꯗꯗꯤ ꯑꯃꯨꯛ ꯑꯗꯨꯃꯥꯏꯅ ꯏꯃꯥ ꯏꯕꯦꯟ ꯃꯌꯥꯝꯅ ꯑꯃꯨꯛ ꯈꯜꯍꯧꯔꯤꯑꯕꯀꯣ꯫ ꯑꯗꯨꯁꯨ ꯑꯃꯨꯛ ꯍꯌꯦꯡ ꯑꯃꯨꯛ ꯀꯩꯁꯨ ꯅꯠꯇꯕꯗ ꯑꯗꯨꯝ ꯁꯤ ꯑꯗꯨꯝ ꯎꯅꯔꯛꯀꯅꯦꯕ꯫ ꯑꯗꯨꯕꯨ ꯑꯩꯅ ꯍꯥꯏꯅ ꯍꯧꯖꯤꯛꯀꯤ ꯑꯣꯏꯕꯗꯤ ꯐꯔꯦꯕ, ꯂꯣꯏꯅꯃꯛ ꯁꯣꯏꯈꯔꯦ꯫ ꯁꯣꯏꯕ ꯍꯥꯏꯁꯦ ꯉꯁꯤ ꯑꯩꯅ ꯍꯥꯏꯁꯤꯅꯤ, ꯁꯣꯏꯔꯤꯕ ꯈꯨꯗꯤꯡꯃꯛ ꯏꯀꯅꯃꯤ ꯊꯣꯛꯂꯛꯇ꯭ꯔꯤꯕ, ꯉꯁꯤ ꯌꯦꯡꯉꯨ, ꯑꯩꯅ ꯉꯁꯥꯏ ꯍꯥꯏꯗꯣ, ꯁꯔꯦꯡ ꯌꯣꯟꯖꯔꯒ ꯃꯌꯨꯝꯗ ꯊꯣꯡꯉ ꯄꯨꯊꯣꯔꯛꯑꯒ ꯏꯀꯅꯃꯤ ꯇꯥꯟꯖꯒꯗꯕ ꯃꯤꯗꯣ ꯇꯥꯟꯖꯜꯂꯕꯅꯤꯅ ꯎꯄꯥꯏ ꯂꯩꯇꯕꯅꯤꯅ ꯆꯟꯗ꯭ꯔꯗꯨꯒꯤ ꯂꯥꯏꯐꯇꯣ ꯇꯥꯍꯜꯂꯛꯑꯦꯕ꯫ ꯑꯗꯨ ꯑꯣꯏꯇꯥꯔꯗꯤ ꯑꯩꯅ ꯅꯤꯕ ꯍꯥꯏꯔꯒꯗꯤ ꯌꯥꯎꯁꯪꯒꯤ ꯆꯥꯛ ꯆꯥꯅꯕꯩ ꯅꯤꯕꯁꯤꯗꯤ ꯂꯥꯏꯔꯕꯩ ꯅꯠꯇꯦꯕ꯫ ꯍꯣꯏ, ꯍꯣꯏ, ꯍꯣꯏ꯫ ꯇꯧꯗ꯭ꯔꯁꯨ ꯌꯥꯏ ꯍꯥꯏꯕꯅꯦꯕ ꯅꯪ ꯍꯥꯏꯅ꯫ ꯑꯣꯞꯁꯅꯦꯜꯅꯦꯕ꯫ ꯍꯣꯏ, ꯍꯣꯏ, ꯍꯣꯏ꯫ ꯍꯧꯖꯤꯛ ꯌꯦꯡꯕꯤꯌꯣ, ꯑꯩꯅ ꯍꯥꯏ ꯆꯠꯅꯤ ꯐꯤꯅꯦꯕ ꯍꯥꯏꯔꯛꯀꯗꯣꯏꯁꯦ ꯑꯗꯨꯝ ꯍꯥꯏꯐꯝꯁꯨ ꯊꯣꯛꯄ꯫ ꯃꯥꯅꯦ, ꯃꯥꯅꯦ꯫ ꯃꯔꯝꯗꯤ ꯑꯩ ꯆꯥꯛ ꯆꯥꯅꯒꯦ, ꯑꯩꯈꯣꯏ ꯃꯧ 15ꯅꯤ, ꯑꯩꯈꯣꯏ ꯅꯍꯥ 15ꯅꯤ, 20ꯅꯤ, ꯑꯩꯈꯣꯏ ꯅꯪꯒꯤ ꯚꯣꯠ ꯊꯥꯗꯗꯣꯏꯅꯦꯅ ꯇꯧꯔꯒ ꯍꯧꯖꯤꯛ ꯄꯧ ꯅꯝꯃꯛꯀꯗꯧꯔꯤꯕꯀꯣ꯫ ꯁꯤꯒꯤ ꯄꯕ꯭ꯂꯤꯛ ꯃꯣꯔꯦꯂꯤꯇꯤꯁꯤꯗꯤ ꯑꯩꯈꯣꯏ ꯀꯣꯏꯁꯟ ꯇꯧꯐꯝ ꯊꯣꯛꯇꯕ꯭ꯔꯣ? ꯑꯗ ꯁꯤꯗꯤ ꯅꯤꯕ ꯍꯥꯏ ꯑꯩꯈꯣꯏ ꯆꯠꯅꯕꯤꯅꯤ, ꯀꯜꯆꯔꯅꯤ ꯍꯥꯏꯔꯒ ꯖꯨꯒꯣꯠ ꯆꯥꯗꯕ ꯄꯣꯠꯁꯤ ꯑꯗꯨꯝ ꯀꯜꯆꯔꯒꯤ ꯅꯃꯥꯗ ꯑꯗꯨꯝ ꯊꯝꯒꯗ꯭ꯔꯅꯦ? That is wrong. ꯑꯣ, ꯃꯥꯅ ꯍꯥꯏꯖꯔꯤꯁꯤꯅ, ꯁꯦꯡꯅ ꯍꯥꯏꯔꯕꯗ ꯇꯧꯗ ꯌꯥꯗꯕ ꯄꯣꯠꯇꯁꯨ ꯑꯗꯨꯝ ꯑꯩꯈꯣꯏ ꯄ꯭ꯔꯖꯥꯒꯤ ꯇꯧꯕ ꯈꯔ ꯂꯩꯕꯗꯨꯒꯤ ꯍꯥꯏꯕꯩ ꯋꯥꯅꯤ, ꯂꯣꯏꯅꯃꯛꯀꯤ ꯋꯥꯔꯤ ꯅꯠꯇꯦꯕ꯫ ꯇꯁꯦꯡꯅ ꯑꯗꯨꯝ ꯂꯩꯌꯦꯕ, ꯌꯥꯎꯁꯪ ꯑꯃ ꯑꯣꯏꯔꯒꯗꯤ ꯆꯥꯛ ꯆꯥꯅꯗꯕ ꯌꯥꯗꯦ, ꯑꯗꯨ ꯇꯧꯗꯕ ꯌꯥꯗꯦ, ꯑꯗꯨ ꯍꯧꯖꯤꯛ ꯑꯣꯏꯔꯤꯕ ꯀꯟꯗꯤꯁꯟꯁꯤꯗꯗꯤ ꯑꯗꯨꯒꯨꯝꯕꯗꯣ ꯈꯔ ꯊꯥꯗꯣꯛꯁꯦ ꯍꯥꯏꯕꯩ ꯋꯥꯅꯦꯕ꯫ ꯍꯣꯏ, ꯃꯐꯝꯅ ꯃꯇꯝ ꯍꯔꯥꯎ ꯀꯅꯥꯅꯣ ꯑꯩꯅ ꯍꯥꯏꯁꯦ? ꯊꯥ ꯅꯠꯇꯦ꯫ ꯑꯗꯣ ꯍꯔꯥꯎ ꯃꯤꯠ ꯄꯥꯡꯗ꯭ꯔꯗꯤ ꯂꯣꯏꯔꯦꯕ, ꯆꯥꯛ ꯆꯥꯅꯕꯩ ꯈꯜ ꯂꯩꯔꯒ꯫ ꯅꯨꯡꯉꯥꯏꯕ ꯄꯥꯝꯗꯕꯕꯨ ꯀꯅꯥꯅꯣꯕ? ꯇꯧꯕꯇꯕꯨ ꯃꯐꯝ ꯃꯇꯝ ꯃꯇꯥꯡ ꯌꯦꯡꯉꯒ ꯊꯕꯛ ꯇꯧꯕꯅ ꯐꯩ ꯍꯥꯏꯕꯒꯤ ꯄꯣꯠꯇꯨꯅꯦꯕ ꯇꯧꯅꯔꯤꯁꯦ꯫ ꯑꯗꯨꯅ ꯑꯩꯈꯣꯏꯅꯁꯨ, ꯑꯩꯅ ꯍꯥꯏꯁꯤꯅꯤ, ꯈꯨꯗꯤꯡꯃꯛꯁꯦ ꯄ꯭ꯔꯖꯥ ꯑꯩꯈꯣꯏꯅ ꯒ꯭ꯌꯥꯟ ꯇꯥꯕ, ꯑꯗꯨꯒ ꯑꯩꯈꯣꯏꯒꯤ ꯏꯟꯀꯝ ꯀꯃꯥꯏꯅ ꯂꯥꯛꯍꯟꯁꯤꯒꯦ ꯈꯟꯅꯕꯒꯤ ꯂꯝꯕꯤ ꯁꯤꯟꯕ, ꯍꯧꯖꯤꯛ ꯑꯩꯈꯣꯏ ꯒ꯭ꯔꯤꯟ ꯔꯤꯚꯣꯂꯨꯁꯅꯔꯤ ꯌꯥꯝ ꯗꯔꯀꯥꯔ ꯑꯣꯏ ꯀꯣ꯫ ꯃꯁꯤ ꯄꯨꯝꯅꯃꯛꯁꯦ ꯏꯃꯨꯡꯗ ꯈꯟꯅꯔꯛꯄꯗꯁꯨ ꯉꯥꯏꯔꯦ, ꯏꯃꯨꯡꯗꯨꯒꯤ ꯃꯦꯟꯇꯦꯟ ꯄꯨꯕ ꯉꯝꯃꯛꯇꯕ ꯃꯇꯝꯗ ꯃꯆꯤꯟ ꯃꯅꯥꯎ ꯈꯟꯅꯔꯛꯏꯗꯨꯅꯤ ꯑꯩꯅ ꯍꯥꯏꯁꯦ꯫ ꯍꯥꯏꯕꯗꯤ ꯉꯝꯅ ꯉꯝꯅꯕ ꯍꯣꯠꯅꯔꯛꯄꯗ꯫ ꯑꯗꯨꯅ ꯑꯩꯈꯣꯏꯅ, ꯑꯩꯒꯤꯗꯤ ꯈ꯭ꯋꯥꯏꯗꯒꯤ ꯔꯤꯀ꯭ꯋꯦꯁꯇꯤ, ꯍꯧꯖꯤꯛ ꯍꯧꯖꯤꯛ ꯃꯇꯝ ꯈꯔꯁꯨ ꯑꯗꯨꯝ ꯂꯩꯕꯤꯔꯤ ꯁꯔꯀꯥꯔꯁꯦ, ꯅꯠꯇ꯭ꯔꯥ? ꯌꯥꯝꯗ꯭ꯔꯒꯁꯨ 8 ꯃꯟꯁꯀꯨꯝꯕꯗꯤ ꯂꯩꯕꯅꯤꯅ, ꯍꯥꯏꯔꯤꯕ ꯄꯣꯠꯂꯝꯁꯤꯒꯤ ꯈꯤꯇꯪ ꯑꯦꯗꯚꯥꯟꯇꯦꯖ ꯑꯣꯏꯅꯕ, ꯍꯥꯏꯕꯗꯤ ꯀꯃꯥꯏꯅ ꯇꯧꯗꯅ ꯑꯩꯈꯣꯏꯒꯤ ꯁꯣꯠꯊꯔꯕ ꯄ꯭ꯔꯖꯥꯁꯤꯡꯁꯦ ꯑꯗꯨꯝ ꯀꯃꯥꯏꯅ ꯃꯁꯤ ꯀꯩꯅꯣ ꯇꯧꯍꯟꯁꯤꯒꯦ ꯍꯥꯏꯕꯒꯤ ꯋꯦꯗꯀꯣ꯫ ꯑꯥꯗꯗꯤ ꯃꯥꯜꯂꯒꯗꯤ ꯊꯣꯛꯂꯛꯑꯒ ꯁ꯭ꯋꯥꯏ ꯌꯧꯔꯀꯥꯟꯗ ꯑꯩꯅ ꯍꯟꯖꯟ ꯍꯟꯖꯟ ꯍꯥꯏꯖꯕ, ꯔꯤꯂꯤꯐ ꯀꯦꯝꯒꯤꯅꯦꯅ ꯄꯤꯔꯛꯑꯒ ꯔꯤꯂꯤꯐ ꯀꯦꯝꯗ ꯁꯤꯀꯤ ꯐꯪꯕꯗꯣ, ꯁꯣꯝꯗꯩꯗꯤ 10,000ꯅꯦꯅ ꯁꯦꯟꯇꯔꯗꯩꯗꯤ ꯀꯥꯏꯊꯔꯛꯑꯒ ꯂꯩꯖꯔꯤꯕ ꯔꯤꯂꯤꯐ ꯀꯦꯝꯗꯗꯤ ꯁꯤꯀꯤ ꯐꯪꯍꯟꯕꯩ ꯇꯥꯏꯞꯇꯣ ꯂꯩꯔꯤꯉꯩꯗꯤ, ꯑꯗꯨꯅ ꯇꯥꯛꯄꯗꯤ ꯑꯩꯅ ꯍꯥꯏꯕꯗꯤ ꯊꯃꯣꯏ ꯁꯦꯡꯗ ꯗꯤꯄꯥꯔꯠꯃꯦꯟ, MLA ꯈꯛꯇꯒꯤꯁꯨ ꯅꯠꯇꯦꯕꯀꯣ, ꯆꯟꯗ꯭ꯔ, ꯗꯤꯄꯥꯔꯠꯃꯦꯟꯁꯨ ꯌꯥꯝ ꯊꯃꯣꯏ ꯁꯦꯡꯗꯕ ꯂꯩꯔꯤꯕ꯫ ꯑꯗꯨꯒꯨꯝꯕ ꯃꯌꯥꯝꯁꯦ ꯂꯣꯏꯅꯃꯛ ꯃꯁꯤ ꯑꯗꯨꯅꯤ, ꯑꯗꯨ ꯃꯌꯥꯝꯗꯣ ꯂꯣꯏ ꯁꯦꯝꯗꯣꯔꯛꯄ ꯑꯃ ꯃꯊꯧ ꯇꯥꯏꯕ꯫ ꯑꯗꯨ ꯁꯦꯝꯗꯣꯛꯁꯦ ꯍꯥꯏꯁꯦ ꯀꯅꯥꯅꯅꯣ ꯍꯥꯏꯕꯗ, ꯂꯩꯔꯤꯕ ꯑꯩꯈꯣꯏꯒꯤ ꯄ꯭ꯔꯖꯥꯅ ꯁꯦꯝꯃꯛꯇ꯭ꯔꯒꯗꯤ ꯂꯝꯕꯤ ꯂꯩꯇꯦ ꯍꯥꯏꯕ ꯄꯣꯠꯇꯨꯅꯦꯕ꯫ ꯑꯗꯨꯅ ꯄ꯭ꯔꯖꯥ ꯒ꯭ꯌꯥꯟ ꯇꯥꯁꯤ, ꯄ꯭ꯔꯖꯥꯅ ꯒ꯭ꯌꯥꯟ ꯇꯥꯔꯤꯈꯩ ꯑꯩꯈꯣꯏ ꯂꯩꯕ ꯅꯨꯡꯉꯥꯏꯅꯤ꯫ ꯄ꯭ꯔꯖꯥꯅ ꯍꯦꯛ ꯒ꯭ꯌꯥꯟ ꯇꯥꯍꯧꯗꯕ ꯃꯤꯀꯨꯞꯇꯅꯤ ꯉꯁꯤ ꯑꯩꯈꯣꯏꯅ ꯃꯥꯡꯉꯤꯁꯦ꯫ ꯑꯩꯈꯣꯏꯅ ꯀꯌꯥꯝ ꯃꯇꯝ ꯃꯥꯡꯈ꯭ꯔꯕ, ꯑꯩꯈꯣꯏꯅ ꯀꯔꯤꯅꯣꯅꯦ ꯍꯧꯖꯤꯛꯇ ꯑꯩꯈꯣꯏ ꯏꯇꯣꯟꯗ ꯇꯛꯁꯤ ꯁꯣꯜꯂꯒ ꯑꯁ ꯑꯩꯈꯣꯏꯁꯤꯕꯨ ꯀꯩꯅꯣ ꯃꯇꯤꯛ ꯆꯥꯕ ꯃꯤꯗꯨ ꯈꯜꯍꯧꯗ꯭ꯔꯕ꯭ꯔꯥ ꯀꯥꯏꯅꯒ ꯏꯇꯣꯟꯗ ꯁꯨꯝ ꯈꯟꯊꯔ ꯈꯟꯊꯔ ꯈꯜꯂꯛꯏꯁꯦ꯫ ꯑꯗꯨꯅ ꯍꯧꯖꯤꯛ ꯈꯟꯊꯕꯩ ꯃꯇꯝ ꯌꯥꯝꯅ ꯃꯊꯧ ꯇꯥꯔꯦ꯫ ꯑꯗꯨꯅ ꯍꯧꯖꯤꯛꯀꯤ ꯀꯨꯝꯍꯩ ꯍꯔꯥꯎꯁꯦ ꯇꯧꯒꯗꯕꯅꯤ, ꯇꯧꯗꯕꯗꯤ ꯌꯥꯗꯦ, ꯑꯗꯨꯕꯨ ꯌꯥꯝ ꯍꯦꯟꯗꯣꯛꯀꯗꯧꯅ ꯍꯧꯖꯤꯛ ꯑꯗꯨꯝ ꯑꯣꯔꯒꯅꯥꯏꯖꯦꯁꯟ ꯈꯔ ꯂꯥꯎꯊꯣꯛꯄ ꯑꯗꯨꯝ ꯂꯩꯔꯕꯅꯤꯀꯣ꯫ ꯑꯗꯨꯅ ꯌꯥꯝ ꯍꯦꯟꯗꯣꯛꯄ ꯄꯣꯠꯇꯤ ꯍꯧꯖꯤꯛ ꯑꯩꯈꯣꯏ ꯍꯦꯟꯗꯣꯛꯈꯤꯔꯣꯏꯁꯤ꯫ ꯑꯩꯈꯣꯏꯒꯤ ꯂꯥꯏꯐꯁꯦ ꯀꯔꯣꯝꯗ ꯆꯠꯇꯣꯏꯅꯣ ꯈꯪꯕ ꯅꯠꯇꯦ꯫ ꯃꯥꯏꯀꯩ ꯃꯔꯤ ꯆꯠꯄ ꯌꯥꯗ꯭ꯔꯤꯕꯅꯤ, IDP ꯃꯌꯥꯝ ꯂꯩꯔꯤꯕꯅꯤ꯫ ꯑꯗꯨꯒꯤ ꯑꯩꯉꯣꯟꯗ ꯑꯩ ꯊꯣꯛꯑꯝꯃꯒꯗꯤ ꯍꯥꯏꯕꯒꯤ ꯋꯥꯈꯜ ꯈꯔꯁꯨ ꯃꯊꯧ ꯇꯥꯏꯀꯣ꯫ ꯍꯔꯥꯎꯔꯤꯅꯦꯗꯅ ꯏꯆꯥ ꯏꯁꯨ ꯊꯥꯕꯜ ꯆꯣꯡꯅꯤꯡꯕ ꯆꯣꯡꯅꯤꯡ ꯇꯥꯕꯅꯤ, ꯆꯍꯤꯒꯤ ꯊꯣꯛꯂꯛꯄꯅꯤ꯫ ꯇꯧꯕꯇꯕꯨ ꯑꯣꯏꯔꯤꯕ ꯀꯟꯗꯤꯁꯟꯗꯨꯒꯤ ꯃꯇꯨꯡ ꯏꯟꯅ ꯑꯩꯒꯨꯝꯕ ꯏꯃꯥꯟꯅꯕꯤ ꯀꯌꯥ ꯑꯃꯗꯤ ꯁꯨꯃꯥꯏꯅ ꯂꯩꯔꯝꯒꯅꯤ, ꯑꯩꯁꯨ ꯑꯗꯨꯃꯥꯏꯅ ꯂꯩꯔꯒꯗꯤ ꯍꯥꯏꯕꯒꯤ ꯈꯔꯁꯨ ꯏꯁꯥꯗ ꯄꯥꯟꯁꯟꯅꯔꯒꯀꯣ, ꯈꯤꯇꯪ ꯕꯦꯛ ꯆꯠꯁꯤ ꯍꯥꯏꯕꯒꯤ ꯄꯣꯠꯇꯣ ꯑꯗꯨꯃꯥꯏꯅ ꯊꯝꯃꯒ ꯂꯣꯏꯁꯤꯟꯖꯔꯒꯦ꯫ ꯑꯣꯀꯦ, ꯏꯃꯥ꯫ ꯌꯥꯝ ꯐꯖꯕ ꯏꯃꯥꯒꯤ ꯀ꯭ꯂꯣꯖꯤꯡ ꯔꯤꯃꯥꯔꯛ ꯊꯝꯕꯤꯔꯦ꯫